ꯊꯥꯏꯅ ꯃꯃꯥꯡꯉꯩꯗ ꯈꯨꯡꯒꯪ ꯑꯃꯗ ꯂꯥꯏꯔꯕ ꯃꯇꯩ ꯃꯅꯥꯎ ꯑꯃ ꯂꯩꯔꯝꯃꯤ꯫ ꯂꯥꯏꯔꯕ ꯅꯨꯄꯥꯁꯤꯅ ꯁꯤꯡ ꯆꯜꯂꯨꯔꯒ ꯃꯌꯨꯝꯗ ꯄꯨꯔꯛꯏ꯫ ꯑꯗꯨꯒ ꯃꯥꯒꯤ ꯅꯨꯄꯤꯅ ꯁꯤꯡꯁꯤꯡꯗꯨ ꯀꯩꯊꯦꯜꯗ ꯌꯣꯜꯂꯒ ꯐꯪꯂꯛꯄ ꯁꯦꯜꯗꯨꯅ ꯃꯌꯨꯝ ꯄꯨꯔꯝꯃꯤ꯫ ꯅꯣꯡꯃ ꯂꯩꯕꯥꯛꯇꯨꯒꯤ ꯅꯤꯡꯊꯧꯗꯨ ꯁꯥꯗꯥꯟꯕ ꯂꯥꯛꯄ ꯃꯇꯝꯗ ꯂꯥꯏꯔꯕ ꯅꯨꯄꯥ ꯑꯗꯨꯅ ꯁꯤꯡ ꯆꯜꯂꯒ ꯂꯩꯔꯝꯕꯗꯨ ꯎꯔꯝꯃꯤ꯫ ꯂꯩꯕꯥꯛ ꯑꯁꯤꯗ ꯏꯪꯅ ꯆꯤꯛꯅ ꯅꯨꯡꯉꯥꯏꯅ ꯁꯥꯟꯇꯤ ꯂꯩꯅ ꯍꯤꯡꯕ ꯃꯤ ꯊꯤꯕ ꯇꯥꯔꯒꯗꯤ ꯁꯤꯡ ꯆꯜꯂꯤꯕ ꯅꯨꯄꯥ ꯑꯁꯤꯅ ꯑꯣꯏꯐꯝ ꯊꯣꯛꯏ ꯈꯟꯗꯨꯅ ꯂꯥꯏꯔꯕ ꯅꯨꯄꯥꯗꯨꯒꯤ ꯃꯅꯥꯛ ꯇꯝꯅ ꯍꯥꯊꯨ ꯍꯥꯊꯨ ꯆꯪꯂꯛꯂꯝꯃꯤ꯫ ꯂꯥꯏꯔꯕ ꯅꯨꯄꯥ ꯑꯗꯨꯒ ꯅꯤꯡꯊꯧꯒ ꯊꯦꯡꯅꯔꯦ꯫ ꯅꯤꯡꯊꯧꯅ ꯍꯥꯏ, "ꯁꯤꯡ ꯆꯟꯕ ꯅꯨꯄꯥ, ꯅꯪꯗꯤ ꯌꯥꯝꯅ ꯅꯨꯡꯉꯥꯏꯅ ꯑꯀꯤꯕ ꯑꯃꯠꯇ ꯌꯥꯎꯗꯅ ꯃꯐꯝꯁꯤꯗ ꯁꯤꯡ ꯆꯜꯂꯒ ꯂꯩꯔꯝꯂꯦ꯫ ꯅꯪꯒꯤ ꯄꯨꯟꯁꯤꯁꯤ ꯅꯨꯡꯉꯥꯏꯔꯝꯒꯅꯤ꯫ ꯑꯩꯒꯤ ꯄꯨꯟꯁꯤꯗꯤ ꯅꯤꯡꯊꯧꯅꯤ ꯍꯥꯏꯕ ꯈꯛꯀꯤ ꯋꯥꯅꯤ꯫ ꯑꯀꯤꯕꯅ ꯄꯤꯛ ꯊꯜꯂꯤ꯫ ꯅꯪꯒꯤ ꯆꯥꯅꯤꯡꯕ ꯆꯥꯕ, ꯆꯠꯅꯤꯡꯕ ꯆꯠꯄ, ꯅꯊꯟꯇ ꯁꯥꯟꯇꯤ ꯂꯩꯅ ꯋꯥꯈꯜ ꯈꯟꯗꯨꯅ ꯂꯩꯔꯤꯕ ꯄꯨꯟꯁꯤꯗꯣ ꯀꯜꯂꯛꯈ꯭ꯔꯦꯗ꯫ ꯅꯍꯥꯛꯅ ꯆꯜꯂꯤꯕꯁꯤꯡꯁꯤ ꯌꯥꯝꯅ ꯌꯥꯝꯃꯤ꯫ ꯀꯔꯤ ꯇꯧꯅꯕꯅꯣ?" ꯑꯁꯨꯝꯅ ꯍꯪꯕ ꯃꯇꯝꯗ ꯂꯥꯏꯔꯕ ꯅꯨꯄꯥ ꯑꯗꯨꯅ, "ꯏꯅꯤꯡꯊꯧ, ꯅꯅꯥꯏꯗꯤ ꯂꯥꯏꯔꯕꯅꯤ꯫ ꯆꯜꯂꯤꯕꯁꯤꯡꯁꯤ ꯅꯅꯥꯏꯒꯤ ꯌꯨꯝꯗ ꯂꯩꯍꯧꯔꯤꯕ ꯅꯨꯄꯤ ꯑꯗꯨꯅ ꯀꯩꯊꯦꯜꯗ ꯌꯣꯜꯂꯕ ꯃꯇꯨꯡꯗ ꯐꯪꯂꯛꯄ ꯁꯦꯜꯗꯨꯅ ꯌꯨꯝ ꯄꯨꯖꯔꯤ꯫ ꯑꯗꯨꯒꯤꯅꯤ" ꯍꯥꯏꯅ ꯄꯥꯎꯈꯨꯝ ꯄꯤꯔꯝꯃꯤ꯫ ꯅꯤꯡꯊꯧꯅ ꯑꯃꯨꯛ ꯍꯥꯏꯔꯝꯃꯤ, "ꯅꯣꯡꯃꯗ ꯁꯦꯜ ꯀꯌꯥꯗꯤ ꯐꯪꯉꯤ?" ꯂꯥꯏꯔꯕ ꯅꯨꯄꯥꯗꯨꯅ 100 ꯐꯪꯕ, 150 ꯐꯪꯕ, ꯅꯣꯡꯃ ꯅꯣꯡꯃꯒꯤ ꯗꯥꯎꯅꯤ ꯈꯨꯝꯂꯝꯃꯤ꯫ ꯅꯤꯡꯊꯧꯅ, "ꯅꯪꯗꯤ ꯅꯣꯡꯃꯒꯤ ꯑꯗꯨꯝꯅ ꯐꯪꯂꯕꯗꯤ ꯁꯦꯜ ꯃꯌꯥꯝꯗꯨꯗꯤ ꯀꯗꯥꯏꯗ ꯊꯝꯃꯤ, ꯀꯔꯤꯗ ꯁꯤꯖꯤꯟꯅꯩ? ꯅꯪꯗꯤ ꯁꯦꯜ ꯌꯥꯝꯅ ꯄꯥꯏꯔꯝꯒꯗꯕ ꯃꯥꯜꯂꯤ" ꯍꯥꯏꯔꯝꯃꯤ꯫ ꯂꯥꯏꯔꯕ ꯅꯨꯄꯥ ꯑꯗꯨꯅ, "ꯀꯗꯥꯏꯗꯒꯤ ꯄꯥꯏꯕꯅꯣ? ꯅꯅꯥꯏꯗꯤ ꯌꯦꯛꯅꯕ ꯑꯃꯁꯨ ꯂꯣꯏꯖꯔꯤ, ꯑꯔꯤꯕ ꯂꯃꯟꯁꯨ ꯁꯤꯡꯗꯣꯛꯆꯔꯤ, ꯑꯅꯧꯕ ꯂꯟ ꯈꯔꯁꯨ ꯄꯨꯊꯣꯛꯆꯔꯤ, ꯁꯃꯨꯗ꯭ꯔꯗꯁꯨ ꯈꯔ ꯊꯥꯗꯔꯤ꯫ ꯃꯌꯥꯝꯁꯤ ꯁꯤꯖꯤꯟꯅꯈꯤꯕꯗ ꯐꯪꯂꯤꯕ ꯁꯦꯜꯁꯤꯡꯁꯤ ꯀꯣꯟꯅꯕ ꯉꯝꯗꯦ꯫" ꯅꯤꯡꯊꯧꯅ, "ꯁꯤꯡ ꯆꯟꯕ ꯅꯨꯄꯥ, ꯅꯪꯅ ꯍꯥꯏꯔꯤꯕꯁꯤ ꯀꯔꯤ ꯍꯥꯏꯔꯤꯕꯅꯣ ꯍꯥꯏꯕ ꯑꯩ ꯈꯪꯕ ꯉꯝꯗ꯭ꯔꯦ꯫ ꯑꯗꯨꯅ ꯅꯪꯒꯤ ꯄꯥꯎꯈꯣꯡꯁꯦ ꯑꯩꯒꯤ ꯃꯟꯇ꯭ꯔꯤꯁꯤꯡꯗ ꯐꯣꯡꯍꯟꯒꯅꯤ꯫ ꯀꯔꯤꯒꯨꯝꯕ ꯃꯈꯣꯏꯅ ꯐꯣꯡꯕ ꯉꯝꯗ꯭ꯔꯕꯗꯤ ꯃꯈꯣꯏꯕꯨ ꯃꯟꯇ꯭ꯔꯤ ꯐꯝꯗꯒꯤ ꯂꯧꯊꯣꯛꯂꯒ ꯅꯪꯕꯨ ꯃꯟꯇ꯭ꯔꯤ ꯐꯝ ꯍꯥꯞꯀꯦ꯫ ꯑꯗꯨꯅ ꯄꯥꯎꯈꯣꯡꯁꯤ ꯀꯅꯥꯒꯤꯁꯨ ꯃꯐꯝꯗ ꯐꯣꯡꯂꯨꯒꯅꯨ꯫" ꯑꯁꯨꯝꯅ ꯍꯥꯏꯅꯗꯨꯅ ꯅꯤꯡꯊꯧꯒ ꯂꯥꯏꯔꯕ ꯅꯨꯄꯥ ꯑꯁꯤꯒ ꯋꯥꯁꯛꯅꯔꯝꯃꯤ꯫ ꯃꯁꯤꯒꯤ ꯃꯇꯨꯡꯗꯒꯤꯗꯤ ꯅꯤꯡꯊꯧꯁꯨ ꯃꯥꯒꯤ ꯈꯣꯡꯃꯤ ꯂꯥꯟꯃꯤ ꯄꯨꯔꯒ ꯑꯗꯨꯃꯛ ꯆꯠꯈ꯭ꯔꯦ꯫ ꯂꯥꯏꯔꯕ ꯅꯨꯄꯥ ꯑꯗꯨꯁꯨ ꯁꯤꯡ ꯌꯣꯟꯕ ꯅꯪꯂꯔꯣꯏ ꯈꯟꯗꯨꯅ, ꯃꯥꯒꯤ ꯅꯨꯄꯤꯅ ꯉꯥꯏꯔꯒ ꯂꯩꯔꯝꯂꯒꯅꯤ ꯈꯟꯗꯨꯅ, ꯁꯤꯡꯁꯤꯡꯗꯨ ꯄꯨꯔꯒ ꯃꯌꯨꯝ ꯇꯝꯅ ꯄ꯭ꯔꯞ ꯄ꯭ꯔꯞ ꯆꯠꯈ꯭ꯔꯦ꯫ ꯂꯥꯏꯔꯕ ꯅꯨꯄꯥꯗꯨꯅ ꯃꯌꯨꯝ ꯌꯧꯅꯕ ꯊꯨꯅ ꯑꯁꯨꯝ ꯂꯥꯛꯄꯅ ꯃꯥꯒꯤ ꯃꯌꯨꯝ ꯌꯧꯔꯗꯨꯅ ꯊꯣꯡꯒꯥꯜ ꯍꯦꯛ ꯆꯪꯂꯛꯄ ꯃꯇꯝꯗꯗꯤ ꯃꯥꯒꯤ ꯅꯨꯄꯤꯅ ꯉꯥꯏꯔꯒ ꯂꯩꯔꯝꯕ ꯎꯔꯝꯃꯤ꯫ ꯅꯨꯄꯤꯗꯨꯅ ꯁꯥꯎꯅ, "ꯉꯁꯤꯗꯤ ꯌꯥꯝꯅ ꯊꯦꯡꯂꯛꯏ, ꯀꯅꯥꯒ ꯎꯅꯗꯨꯅ ꯂꯩꯕꯤꯔꯛꯄꯅꯣ? ꯁꯤꯡ ꯆꯟꯐꯝꯗ ꯑꯇꯣꯞꯄ ꯅꯨꯄꯤ ꯂꯩꯔꯗꯨꯅ ꯄꯨꯛꯃꯦꯟ ꯄꯥꯎꯃꯤꯟꯅꯔꯛꯄꯔꯥ?" ꯍꯥꯏꯅ ꯍꯪꯂꯝꯃꯤ꯫ ꯂꯥꯏꯔꯕ ꯅꯨꯄꯥ ꯑꯗꯨꯅ ꯁꯤꯡ ꯐꯪꯗꯗꯨꯅ ꯊꯤꯔꯛꯄꯗ ꯊꯦꯡꯗꯣꯛꯈꯤꯕꯅꯤ ꯑꯁꯨꯝ ꯍꯥꯏꯅ ꯈꯨꯝꯕ ꯃꯇꯝꯗ ꯅꯨꯄꯤꯗꯨꯅ ꯊꯥꯖꯔꯝꯗꯦ꯫ "ꯑꯁꯦꯡꯕ ꯍꯥꯏꯗ꯭ꯔꯤ ꯐꯥꯎꯕ ꯑꯩ ꯁꯤꯡ ꯌꯣꯟꯕ ꯆꯠꯂꯣꯏ" ꯍꯥꯏꯔꯝꯃꯤ꯫ ꯂꯥꯏꯔꯕ ꯅꯨꯄꯥ ꯑꯁꯤꯅ ꯅꯨꯄꯤ ꯑꯁꯤꯅ ꯁꯤꯡ ꯌꯣꯟꯕ ꯆꯠꯇ꯭ꯔꯕꯗꯤ ꯍꯣꯔꯦꯟꯗꯤ ꯀꯔꯤ ꯆꯥꯗꯧꯔꯤꯕꯅꯣ? ꯏꯆꯥꯁꯤꯡꯁꯤ ꯆꯥꯅꯤꯡꯉꯥꯏ ꯂꯩꯇꯕꯗꯒꯤ ꯅꯤꯡꯉꯥꯏ ꯇꯧꯕ ꯇꯥꯔꯦ, ꯑꯗꯨꯅ ꯍꯥꯏꯗꯣꯛꯂꯒꯦ ꯈꯜꯂꯝꯃꯤ꯫ ꯃꯔꯝ ꯑꯗꯨꯅ ꯍꯥꯏꯔꯝꯃꯤ, "ꯅꯨꯄꯤ, ꯑꯩꯅ ꯉꯁꯤ ꯁꯤꯡ ꯆꯟꯕ ꯆꯠꯄꯗ ꯂꯩꯕꯥꯛꯀꯤ ꯅꯤꯡꯊꯧꯗꯨ ꯂꯥꯛꯇꯨꯅ ꯊꯦꯡꯅꯔꯦ꯫ ꯅꯤꯡꯊꯧꯅ ꯑꯩꯒꯤ ꯐꯪꯂꯤꯕ ꯁꯦꯜꯁꯤꯡꯁꯤ ꯀꯗꯥꯏꯗ ꯊꯝꯕꯅꯣ ꯍꯪꯕꯗ ꯑꯩꯅ, ꯑꯩꯗꯤ ꯌꯦꯛꯅꯕ ꯑꯃꯁꯨ ꯂꯣꯏꯔꯤ, ꯑꯔꯤꯕ ꯂꯃꯟꯁꯨ ꯁꯤꯡꯗꯣꯛꯂꯤ, ꯑꯅꯧꯕ ꯂꯟꯁꯨ ꯄꯨꯊꯣꯛꯂꯤ, ꯁꯃꯨꯗ꯭ꯔꯗ ꯈꯔꯁꯨ ꯊꯥꯗꯔꯤ ꯍꯥꯏꯅ ꯄꯥꯎꯈꯣꯡ ꯆꯜꯂꯨꯕꯗ ꯃꯁꯤꯒꯤ ꯃꯇꯥꯡꯗ ꯋꯥꯔꯤ ꯋꯥꯇꯥꯏ ꯈꯔ ꯁꯥꯟꯅꯔꯛꯄꯗꯒꯤ ꯊꯦꯡꯂꯛꯄꯅꯤ" ꯍꯥꯏꯅ ꯈꯨꯝꯂꯝꯃꯤ꯫ "ꯑꯩ ꯑꯇꯣꯞꯄ ꯃꯤꯒ ꯐꯝꯃꯤꯟꯅꯗꯨꯅ ꯃꯇꯝ ꯃꯥꯡꯍꯜꯂꯛꯄ ꯅꯠꯇꯦ" ꯍꯥꯏꯅ ꯍꯥꯏꯕꯗꯒꯤ ꯅꯨꯄꯤ ꯑꯗꯨꯅ ꯄꯥꯎꯈꯣꯡꯁꯤꯗꯤ ꯀꯔꯤ ꯍꯥꯏꯔꯤꯕꯅꯣ ꯍꯪꯕꯗ ꯅꯨꯄꯥꯗꯨꯅ ꯄꯥꯎꯈꯣꯡ ꯑꯁꯤꯗꯤ ꯍꯪꯂꯒꯅꯨ, ꯅꯤꯡꯊꯧꯅ ꯄꯥꯎꯈꯣꯡꯁꯤ ꯀꯅꯥꯒꯤ ꯃꯐꯝꯗ ꯐꯣꯡꯗꯣꯛꯀꯅꯨ ꯍꯥꯏꯅ ꯋꯥꯁꯛꯍꯜꯂꯝꯃꯤ꯫ ꯑꯁꯨꯝꯅ ꯍꯥꯏꯕꯗꯒꯤ ꯅꯨꯄꯤꯗꯨꯅ ꯌꯥꯔꯣꯏ ꯍꯥꯏꯔꯝꯃꯤ꯫ ꯅꯨꯄꯤꯗꯨꯅ ꯄꯥꯎꯈꯣꯡ ꯍꯥꯏꯗ꯭ꯔꯕꯗꯤ ꯑꯩ ꯁꯤꯡ ꯌꯣꯟꯕ ꯆꯠꯂꯣꯏ ꯍꯥꯏꯅ ꯍꯥꯏꯔꯝꯃꯤ꯫ ꯅꯤꯡꯉꯥꯏ ꯇꯧꯗꯨꯅ ꯂꯩꯔꯦ꯫ ꯅꯨꯄꯥ ꯑꯁꯤꯅ ꯌꯥꯔꯔꯣꯏ ꯈꯪꯂꯗꯨꯅ ꯅꯨꯄꯤ ꯑꯗꯨꯗ ꯄꯥꯎꯈꯣꯡꯁꯤ ꯀꯅꯥꯒꯤ ꯃꯐꯝꯗ ꯐꯣꯡꯂꯨꯒꯅꯨ, ꯏꯕꯥꯅꯤ ꯈꯛꯇꯪ ꯈꯪꯅꯁꯤ꯫ ꯌꯦꯛꯅꯕ ꯑꯃ ꯂꯣꯏꯔꯤ ꯍꯥꯏꯕꯗꯤ ꯑꯩꯒꯤ ꯅꯨꯄꯤꯒ ꯑꯩꯒ ꯌꯦꯛꯅꯕꯅꯤ꯫ ꯃꯔꯝꯗꯤ ꯑꯩꯅ ꯑꯁꯨꯛ ꯀꯟꯅ ꯁꯨ ꯅꯣꯝꯗꯨꯅ ꯍꯣꯠꯅꯔꯤꯕ ꯑꯁꯤ ꯑꯩꯒꯤ ꯅꯨꯄꯤꯗ ꯄꯨꯝꯅꯃꯛ ꯇꯨꯝꯈꯤ꯫ ꯃꯥꯒꯤ ꯈꯨꯠꯅ ꯄꯨꯝꯅꯃꯛ ꯃꯥꯡꯍꯜꯂꯤ꯫ ꯃꯔꯝ ꯑꯁꯤꯅ ꯑꯩꯒꯤ ꯅꯨꯄꯤꯒ ꯑꯩꯒ ꯌꯦꯛꯅꯕꯅꯤ꯫ ꯑꯔꯤꯕ ꯂꯃꯟ ꯁꯤꯡꯗꯣꯛꯂꯤ ꯍꯥꯏꯕꯗꯤ ꯑꯩꯅ ꯑꯩꯒꯤ ꯏꯃꯥ ꯏꯄꯥꯒꯤ ꯎꯁꯣꯞ ꯇꯧꯔꯤ꯫ ꯑꯅꯧꯕ ꯂꯟ ꯄꯨꯊꯣꯛꯂꯤ ꯍꯥꯏꯕꯅ ꯑꯩꯅ ꯑꯩꯒꯤ ꯃꯃꯜ ꯅꯥꯏꯗ꯭ꯔꯕ ꯏꯆꯥ ꯌꯣꯛꯂꯤ꯫ ꯑꯗꯨꯒ ꯁꯃꯨꯗ꯭ꯔꯗ ꯈꯔ ꯊꯥꯗꯔꯤ ꯍꯥꯏꯕꯗꯤ ꯆꯥꯔꯤ ꯊꯛꯂꯤꯕ ꯃꯌꯥꯝꯁꯦ ꯃꯥꯡꯍꯜꯂꯤꯕꯅꯤ ꯍꯥꯏꯕꯅꯤ꯫ ꯑꯁꯨꯝꯅ ꯂꯥꯏꯔꯕ ꯅꯨꯄꯥ ꯑꯗꯨꯅ ꯃꯥꯒꯤ ꯅꯨꯄꯤꯕꯨ ꯊꯦꯝꯗꯨꯅ ꯀꯩꯊꯦꯜ ꯆꯠꯍꯟꯈ꯭ꯔꯦ꯫ ꯂꯥꯏꯔꯕ ꯅꯨꯄꯥ ꯑꯗꯨꯅ ꯈꯜꯍꯧꯏ, "ꯅꯨꯄꯤ ꯍꯥꯏꯕꯁꯦ ꯊꯥꯖꯕ ꯌꯥꯕ ꯅꯠꯇꯦ꯫ ꯑꯩꯒꯤ ꯅꯨꯄꯤꯁꯤꯅ ꯍꯥꯏꯗꯣꯛꯂꯝꯂꯕꯗꯤ ꯑꯩ ꯅꯤꯡꯊꯧꯒꯤ ꯆꯩꯔꯥꯛ ꯐꯪꯗꯧꯔꯤꯕꯅꯤ꯫" ꯑꯁꯣꯝꯗꯅ ꯀꯝꯗꯧꯔꯤ? ꯅꯤꯡꯊꯧꯅ ꯃꯟꯇ꯭ꯔꯤꯁꯤꯡꯗ ꯄꯥꯎꯈꯣꯡꯗꯨ ꯍꯪꯕ ꯀꯥꯟꯗꯗꯤ ꯐꯣꯡꯕ ꯉꯝꯗ꯭ꯔꯦ꯫ ꯅꯨꯃꯤꯠ 5ꯅꯤꯒꯤ ꯃꯇꯝ ꯄꯤꯔꯝꯃꯤ꯫ 5ꯅꯤ ꯑꯁꯤꯗ ꯄꯥꯎꯈꯣꯡ ꯐꯣꯡꯕ ꯉꯝꯗ꯭ꯔꯕꯗꯤ ꯃꯈꯣꯏ ꯂꯣꯏꯅꯃꯛ ꯃꯟꯇ꯭ꯔꯤ ꯐꯝ ꯂꯧꯊꯣꯛꯀꯅꯤ ꯍꯥꯏꯔꯝꯃꯤ꯫ ꯃꯟꯇ꯭ꯔꯤꯁꯤꯡ ꯑꯗꯨ ꯃꯌꯨꯝꯗ ꯍꯜꯂꯛꯂꯒ ꯃꯥꯒꯤ ꯃꯥꯒꯤ ꯏꯃꯨꯡ ꯃꯅꯨꯡꯒ ꯇꯥꯟꯅꯗꯨꯅ ꯄꯥꯎꯈꯣꯡ ꯐꯣꯡꯕ ꯍꯩꯕ ꯃꯤ ꯊꯤꯗꯨꯅ ꯄꯥꯎꯈꯣꯡꯁꯤ ꯐꯣꯡꯅꯅꯕ ꯍꯪꯕ ꯃꯇꯝꯗ ꯈꯣꯏꯔꯦꯟ ꯃꯁꯥ ꯄꯥꯏꯅꯔꯦ꯫ ꯂꯥꯏꯔꯕꯤ ꯅꯨꯄꯤ ꯑꯁꯤꯅ ꯀꯩꯊꯦꯜꯗ ꯄꯣꯠ ꯌꯣꯜꯂꯛꯂꯤꯕꯁꯤ ꯉꯁꯤꯒ ꯅꯨꯃꯤꯠ 3ꯅꯤ ꯁꯨꯔꯦ꯫ ꯄꯣꯠ ꯑꯃꯠꯇ ꯁꯤꯠꯇ꯭ꯔꯦ꯫ ꯍꯣꯔꯦꯟꯗꯤ ꯆꯥꯅꯤꯡꯉꯥꯏꯁꯨ ꯂꯩꯍꯧꯗ꯭ꯔꯦ ꯍꯥꯏꯅ ꯃꯊꯥ ꯁꯥꯔꯦ꯫ ꯑꯁꯣꯝꯗꯅ ꯄꯥꯎꯈꯣꯡꯁꯤ ꯐꯣꯡꯕ ꯉꯝꯕ ꯃꯤꯗ ꯁꯦꯜ, ꯁꯅꯥ ꯂꯨꯄꯥ ꯄꯤꯒꯅꯤ ꯍꯥꯏꯕ ꯑꯗꯨꯗ ꯄꯥꯎꯈꯣꯡ ꯐꯣꯡꯕ ꯉꯝꯕ ꯃꯤ ꯊꯤꯅꯕꯗ ꯃꯤꯁꯤꯡꯗꯨ ꯀꯩꯊꯦꯜ ꯀꯥꯔꯛꯅꯗꯕꯅ ꯀꯩꯊꯦꯜꯗꯨ ꯄꯨꯡꯇꯥꯛ ꯇꯥꯛꯂꯝꯃꯤ꯫ ꯃꯟꯇ꯭ꯔꯤ ꯑꯃꯗꯤ ꯅꯤꯡꯊꯧꯒꯤ ꯁꯅꯥ ꯀꯣꯅꯨꯡꯗꯒꯤ ꯌꯥꯝꯅ ꯃꯊ꯭ꯋꯥꯏ ꯋꯥꯅ ꯅꯨꯡꯉꯥꯏꯇꯅ ꯃꯌꯨꯝꯗ ꯍꯜꯂꯛꯂꯝꯃꯤ꯫ ꯃꯟꯇ꯭ꯔꯤꯒꯤ ꯃꯆꯥꯅꯨꯄꯤꯅ ꯄꯥꯎꯈꯣꯡ ꯐꯣꯡꯕ ꯉꯝꯕ ꯃꯤ ꯌꯥꯎꯔꯕ꯭ꯔꯥ ꯍꯥꯏꯅ ꯍꯪꯕ ꯃꯇꯝꯗ ꯃꯄꯥꯗꯨꯅ ꯐꯪꯗ꯭ꯔꯤ ꯍꯥꯏꯔꯝꯃꯤ꯫ ꯃꯆꯥꯅꯨꯄꯤꯗꯨꯅ, "ꯑꯗꯨꯗꯤ ꯑꯩ ꯉꯁꯤꯗꯤ ꯑꯩꯒꯤ ꯂꯩꯖꯕ ꯁꯅꯥ ꯂꯨꯄꯥ ꯃꯌꯥꯝꯁꯤ ꯄꯨꯔꯒ ꯆꯠꯂꯒꯦ꯫ ꯑꯩ ꯄꯥꯎꯈꯣꯡꯗꯨ ꯐꯣꯡꯕ ꯉꯝꯕ ꯃꯤ ꯊꯤꯔꯨꯈꯤꯒꯦ" ꯍꯥꯏꯗꯨꯅ ꯃꯄꯥꯗꯨ ꯌꯨꯝ ꯁꯪꯍꯜꯂꯝꯃꯤ꯫ ꯑꯗꯨꯒ ꯃꯆꯥꯅꯨꯄꯤꯗꯨ ꯆꯠꯈꯤ꯫ ꯂꯥꯏꯔꯕꯒꯤ ꯅꯨꯄꯤ ꯑꯗꯨꯅ ꯄꯣꯠ ꯁꯤꯠꯇ꯭ꯔꯦ ꯍꯥꯏꯗꯨꯅ ꯃꯊꯥ ꯁꯥꯅ ꯂꯩꯔꯤꯉꯩꯗ ꯃꯟꯇ꯭ꯔꯤ ꯃꯆꯥꯅꯨꯄꯤꯅ ꯆꯪꯂꯛꯂꯒ ꯄꯥꯎꯈꯣꯡꯁꯤ ꯐꯣꯡꯕ ꯉꯝꯂꯕꯗꯤ ꯃꯥꯒꯤ ꯌꯥꯎꯔꯛꯂꯤꯕ ꯁꯅꯥ ꯂꯨꯄꯥ ꯃꯌꯥꯝꯗꯨ ꯎꯠꯂꯒ ꯃꯁꯤ ꯄꯤꯒꯅꯤ ꯍꯥꯏꯔꯝꯃꯤ꯫ ꯂꯥꯏꯔꯕꯒꯤ ꯅꯨꯄꯤꯗꯨꯁꯨ ꯌꯥꯔꯝꯃꯤ꯫ ꯃꯟꯇ꯭ꯔꯤ ꯃꯆꯥꯅꯨꯄꯤꯗꯨꯅ ꯄꯥꯎꯈꯣꯡꯁꯤꯡ ꯑꯗꯨ ꯆꯜꯂꯝꯃꯤ꯫ ꯂꯥꯏꯔꯕꯒꯤ ꯅꯨꯄꯤꯗꯨꯅ ꯋꯥꯈꯜ ꯏꯈꯜ ꯈꯟꯊꯔꯨꯗꯅ ꯄꯥꯎꯈꯣꯡꯗꯨ ꯐꯣꯡꯂꯒ ꯁꯅꯥ ꯂꯨꯄꯥ ꯃꯌꯥꯝꯗꯨ ꯐꯪꯂꯗꯨꯅ ꯃꯥꯅ ꯂꯩꯒꯗꯕ ꯄꯣꯠ ꯆꯩꯁꯤꯡ ꯂꯩꯔꯒ ꯃꯆꯥꯒꯤ ꯐꯤꯔꯣꯜ ꯀꯀꯥ ꯂꯩꯔꯗꯨꯅ ꯌꯥꯝꯅ ꯃꯣꯟꯗꯥ ꯅꯨꯡꯉꯥꯏꯅ ꯃꯌꯨꯝꯗ ꯍꯜꯂꯛꯂꯝꯃꯤ꯫ ꯂꯥꯏꯔꯕ ꯅꯨꯄꯥ ꯑꯗꯨꯅ ꯃꯥꯒꯤ ꯅꯨꯄꯤꯅ ꯂꯩꯔꯛꯂꯤꯕ ꯄꯣꯠ ꯆꯩꯁꯤꯡ ꯑꯃꯗꯤ ꯆꯥꯅꯕ ꯑꯊꯨꯝ ꯑꯍꯥꯎꯁꯤꯡꯗꯨ ꯎꯕ ꯃꯇꯝꯗ ꯄꯥꯎꯈꯣꯡꯗꯨ ꯃꯥꯒꯤ ꯅꯨꯄꯤꯅ ꯁꯣꯏꯗꯅꯃꯛ ꯐꯣꯡꯂꯝꯂꯒꯅꯤ ꯍꯥꯏꯕꯁꯤ ꯈꯪꯂꯝꯃꯤ꯫ ꯑꯁꯣꯝꯗꯅ ꯃꯟꯇ꯭ꯔꯤ ꯑꯗꯨꯅ ꯅꯣꯡ ꯍꯦꯛ ꯉꯥꯟꯕꯒ ꯅꯤꯡꯊꯧꯀꯣꯟꯗ ꯀꯥꯔꯛꯇꯨꯅ ꯄꯥꯎꯈꯣꯡ ꯐꯣꯡꯂꯝꯃꯤ꯫ ꯅꯤꯡꯊꯧꯅ ꯍꯥꯏꯅꯈꯤꯕ ꯋꯥ ꯉꯥꯛꯇꯦ ꯍꯥꯏꯗꯨꯅ ꯁꯥꯎꯔꯝꯃꯤ꯫ ꯂꯥꯏꯔꯕ ꯅꯨꯄꯥꯗꯨ ꯀꯧꯔꯨꯅꯕ ꯃꯅꯥꯏꯁꯤꯡꯗ ꯌꯥꯊꯪ ꯇꯧꯔꯝꯃꯤ꯫ ꯑꯗꯨꯒ ꯃꯟꯇ꯭ꯔꯤ ꯑꯗꯨꯗ ꯄꯥꯎꯈꯣꯡꯁꯤ ꯀꯅꯥꯅ ꯐꯣꯡꯂꯛꯏ ꯍꯥꯏꯅ ꯍꯪꯕ ꯃꯇꯝꯗ ꯁꯤꯡ ꯌꯣꯟꯕꯤ ꯅꯨꯄꯤ ꯑꯃꯗ ꯏꯆꯥꯅꯨꯄꯤꯅ ꯍꯪꯂꯨꯕꯗ ꯐꯣꯡꯂꯛꯄꯅꯤ ꯍꯥꯏꯅ ꯇꯝꯂꯝꯃꯤ꯫ ꯂꯥꯏꯔꯕ ꯅꯨꯄꯥꯗꯨ ꯀꯧꯔꯨꯔꯝꯃꯤ꯫ ꯃꯅꯥꯏꯁꯤꯡꯒ ꯂꯥꯛꯂꯦ꯫ ꯑꯗꯨꯒ ꯅꯤꯡꯊꯧꯅ ꯑꯩꯈꯣꯏꯅꯤꯅ ꯍꯥꯏꯅꯈꯤꯕ ꯋꯥꯗꯨ ꯉꯥꯛꯇꯕꯅꯤꯅ ꯅꯪ ꯃꯟꯇ꯭ꯔꯤ ꯐꯝ ꯍꯥꯞꯀꯦ꯫ ꯅꯪꯒꯤ ꯅꯨꯄꯤꯕꯨ ꯊꯥꯡꯅ ꯀꯛꯂꯒ ꯍꯥꯠꯂꯨ, ꯅꯠꯇ꯭ꯔꯕꯗꯤ ꯅꯪꯕꯨ ꯍꯥꯠꯀꯅꯤ" ꯍꯥꯏꯔꯝꯃꯤ꯫ ꯂꯥꯏꯔꯕ ꯅꯨꯄꯥꯗꯨ ꯃꯊ꯭ꯋꯥꯏ ꯅꯨꯡꯉꯥꯏꯇꯅ ꯃꯌꯨꯝꯗ ꯍꯜꯂꯛꯂꯦ꯫ ꯑꯗꯨꯒ ꯃꯥꯒꯤ ꯅꯨꯄꯤ ꯑꯗꯨꯕꯨ ꯃꯇꯧ ꯀꯔꯝ ꯇꯧꯗꯨꯅ ꯍꯥꯠꯀꯅꯤ ꯍꯥꯏꯕꯒꯤ ꯋꯥꯈꯜ ꯈꯟꯗꯨꯅ ꯂꯩ꯫ ꯂꯥꯏꯔꯕ ꯅꯨꯄꯥ ꯑꯗꯨꯅ ꯑꯍꯤꯡ ꯅꯣꯡꯌꯥꯏ ꯆꯕꯨꯛꯇ ꯅꯨꯡꯉꯥꯏꯅ ꯇꯨꯝꯖꯔꯤꯕ ꯃꯥꯒꯤ ꯅꯨꯄꯤꯗꯨ ꯍꯥꯠꯀꯦ ꯇꯧꯔꯨꯕ ꯀꯥꯟꯗꯗꯤ, ꯃꯥꯒꯤ ꯄꯤꯛꯂꯤꯕ ꯃꯆꯥ ꯑꯗꯨꯅ ꯃꯃꯥꯒꯤ ꯈꯣꯝꯂꯥꯡ ꯆꯤꯡꯂꯒ ꯂꯩꯔꯝꯕꯗꯨ ꯎꯕꯗꯨꯗ ꯍꯥꯠꯄ ꯉꯝꯗ꯭ꯔꯦ꯫ ꯂꯥꯏꯔꯕ ꯅꯨꯄꯥꯗꯨ ꯅꯣꯡ ꯍꯦꯛ ꯉꯥꯟꯕꯒ ꯆꯦꯜꯂꯛꯂꯝꯃꯤ꯫ ꯃꯥꯒꯤ ꯅꯨꯄꯤꯕꯨ ꯍꯥꯠꯄ ꯉꯝꯗ꯭ꯔꯦ, ꯑꯗꯨꯅ ꯑꯩꯕꯨ ꯑꯣꯏꯅ ꯍꯥꯠꯄꯤꯔꯣ ꯍꯥꯏꯗꯨꯅ ꯅꯤꯡꯊꯧꯗ ꯍꯥꯏꯔꯝꯃꯤ꯫ ꯅꯤꯡꯊꯧꯅ ꯃꯊꯪꯒꯤ ꯅꯨꯃꯤꯠꯇ ꯂꯥꯏꯔꯕꯒꯤ ꯅꯨꯄꯤꯗꯨ ꯀꯧꯈꯠꯂꯝꯃꯤ, ꯑꯗꯨꯒ ꯍꯥꯏꯔꯝꯃꯤ, "ꯅꯪꯒꯤ ꯅꯨꯄꯥꯁꯤ ꯉꯁꯤꯃꯛ ꯍꯥꯠꯂꯨ꯫ ꯀꯔꯤꯒꯨꯝꯕ ꯅꯪꯒꯤ ꯅꯨꯄꯥ ꯑꯁꯤ ꯅꯪꯅ ꯍꯥꯠꯄ ꯉꯝꯂꯕꯗꯤ ꯅꯪ ꯃꯍꯥꯔꯥꯅꯤ ꯍꯥꯞꯀꯅꯤ" ꯍꯥꯏꯔꯝꯃꯤ꯫ ꯅꯨꯄꯤꯗꯨꯅ ꯃꯌꯨꯝ ꯍꯦꯛ ꯌꯧꯔꯛꯄꯒꯗꯤ ꯃꯥꯒꯤ ꯅꯨꯄꯥꯗꯨ ꯃꯊ꯭ꯋꯥꯏ ꯋꯥꯅ ꯋꯥꯈꯜ ꯈꯜꯂꯨꯕꯒꯤ ꯉꯥꯏꯍꯥꯛ ꯑꯋꯥ ꯄꯣꯊꯥꯕ ꯑꯣꯏꯅ ꯎꯏꯊꯔꯒ ꯂꯩꯔꯝꯕ ꯊꯦꯡꯅꯔꯝꯃꯤ꯫ ꯍꯥꯏꯔꯤꯕ ꯇꯥꯟꯖꯥꯁꯤ ꯃꯥꯡꯍꯟꯅꯤꯡꯗꯕꯗꯒꯤ ꯏꯃꯨꯡꯗ ꯆꯪꯈꯤꯗꯨꯅ ꯃꯋꯥꯗꯨꯅ ꯁꯤꯖꯤꯟꯅꯕ ꯊꯥꯡꯗꯨ ꯄꯨꯊꯣꯔꯛꯂꯒ ꯅꯨꯄꯥꯗꯨꯒꯤ ꯃꯉꯛꯁꯝꯗ ꯌꯥꯜꯂꯝꯃꯤ꯫ ꯅꯨꯄꯥꯗꯨ ꯁꯣꯛꯄꯗꯤ ꯊꯤꯅ ꯁꯣꯛꯂꯒ ꯁꯤꯕꯗꯤ ꯁꯤꯍꯧꯗ꯭ꯔꯦ꯫ ꯈꯨꯟꯖꯥ ꯃꯌꯥꯝ ꯑꯗꯨꯅ ꯂꯥꯏꯔꯕꯒꯤ ꯃꯇꯩ ꯃꯅꯥꯎꯗꯨ ꯐꯥꯔꯒ ꯅꯤꯡꯊꯧꯒꯤ ꯃꯅꯥꯛꯇ ꯄꯨꯔꯛꯂꯝꯃꯤ꯫ ꯅꯤꯡꯊꯧꯅ ꯋꯥꯔꯤ ꯄꯨꯝꯅꯃꯛ ꯈꯪꯕꯅꯤꯅ ꯂꯥꯏꯔꯕ ꯅꯨꯄꯥꯗꯨꯗ ꯍꯪꯂꯝꯃꯤ, "ꯍꯥꯏ ꯅꯨꯄꯥ, ꯅꯪ ꯅꯨꯄꯤꯁꯤ ꯑꯃꯨꯛ ꯂꯧꯗꯨꯅ ꯅꯌꯨꯝ ꯐꯨꯡꯒꯥ ꯂꯤꯡꯗꯨꯅ ꯂꯩꯃꯤꯟꯅꯕ ꯄꯥꯝꯂꯤꯕ꯭ꯔꯥ?" ꯑꯁꯨꯝꯅ ꯍꯪꯕ ꯃꯇꯝꯗ ꯅꯨꯄꯥ ꯑꯗꯨꯅ, "ꯑꯩ ꯅꯨꯄꯤꯁꯤ ꯂꯧꯕ ꯉꯝꯂꯔꯣꯏ" ꯍꯥꯏꯔꯝꯃꯤ꯫ ꯅꯤꯡꯊꯧꯅ ꯅꯨꯄꯤꯗꯨ ꯃꯤꯍꯥꯠꯄꯒꯤ ꯐꯪꯐꯝ ꯊꯣꯛꯄ ꯗꯟꯗꯤ ꯄꯤꯗꯨꯅ ꯐꯥꯁꯤ ꯇꯧꯗꯨꯅ ꯍꯥꯠꯈ꯭ꯔꯦ꯫ ꯑꯗꯨꯒ ꯂꯥꯏꯔꯕ ꯅꯨꯄꯥ ꯑꯗꯨꯅ ꯃꯟꯇ꯭ꯔꯤ ꯍꯥꯞꯇꯨꯅ ꯑꯃꯗꯤ ꯅꯤꯡꯊꯧꯒꯤ ꯃꯆꯥꯅꯨꯄꯤ ꯄꯤꯗꯨꯅ ꯂꯩꯍꯧꯔꯤꯕ ꯃꯆꯥꯁꯤꯡ ꯑꯗꯨꯒ ꯅꯨꯡꯉꯥꯏꯅ ꯄꯥꯟꯈ꯭ꯔꯦ꯫ ꯍꯧꯖꯤꯛ ꯑꯃꯨꯛ ꯇꯥꯃꯤꯟꯅꯔꯁꯤ ꯃꯤꯇꯩꯁꯤꯡꯒꯤ ꯂꯥꯏ ꯇꯤꯟꯒꯤ ꯋꯥꯔꯤ, ꯂꯥꯏꯁꯪ ꯈꯦꯛꯋꯥꯏꯕ꯫ ꯃꯇꯝ ꯑꯃꯗ ꯀꯣꯟꯊꯧꯖꯝ ꯍꯥꯏꯕ ꯂꯝꯗꯝ ꯑꯁꯤꯗ ꯍꯥꯎꯔꯣꯛ ꯀꯣꯟꯊꯧꯔꯦꯝꯕ ꯍꯥꯏꯕ ꯑꯃ ꯂꯩꯔꯝꯃꯤ꯫ ꯅꯣꯡꯆꯨꯞ ꯍꯥꯔꯝ ꯄꯥꯡꯕꯗꯒꯤ ꯇꯤꯟꯃꯨ ꯂꯥꯏꯃꯨ ꯐꯠꯇꯕ ꯆꯪꯂꯛꯄ ꯃꯈꯩꯕꯨ ꯊꯤꯡꯕ ꯇꯥꯟꯊꯣꯛꯄꯅ ꯃꯥꯒꯤ ꯃꯊꯧ ꯑꯣꯏꯔꯝꯃꯤ꯫ ꯀꯣꯟꯊꯧꯔꯦꯝꯕꯒꯤ ꯇꯥꯂꯣꯏꯒꯤ ꯃꯃꯤꯡꯅ ꯁꯟꯗꯣꯡ ꯍꯨꯏꯃꯨ ꯂꯩꯃ ꯀꯧꯏ꯫ ꯃꯇꯝꯒꯤ ꯃꯇꯨꯡ ꯏꯟꯅ ꯀꯣꯟꯊꯧꯔꯦꯝꯕ ꯀꯣꯟꯊꯧꯔꯦꯝꯕꯤ ꯑꯅꯤꯒꯤ ꯃꯃꯣꯝ ꯂꯥꯡꯂꯦꯟ ꯑꯃ ꯐꯪꯖꯔꯦ꯫ ꯄꯂꯦꯝ ꯄꯟꯊꯧ ꯑꯅꯤꯅ ꯃꯃꯣꯝ ꯂꯥꯡꯂꯦꯟ ꯑꯁꯤꯕꯨ ꯅꯨꯡꯁꯤꯅ ꯇꯝꯐꯥ ꯍꯥꯏꯅ ꯃꯤꯡꯊꯣꯟꯖꯩ꯫ ꯁꯟꯗꯣꯡ ꯍꯨꯏꯃꯨ ꯂꯩꯃꯒꯤꯗꯤ ꯇꯥꯡꯅ ꯄꯣꯛꯆꯕꯤ ꯃꯃꯣꯝꯅꯤ꯫ ꯀꯣꯂꯣꯏ ꯃꯤꯡꯂꯦꯟꯅ ꯅꯤꯡꯊꯤꯕꯤ ꯏꯕꯦꯝꯃꯁꯤ ꯁꯤꯡꯉꯦꯜꯂꯛꯇꯒꯤ ꯍꯦꯟꯖꯔꯛꯄꯤ ꯂꯩꯔꯥꯡꯂꯛꯇꯒꯤ ꯑꯊꯣꯏꯕꯤꯅꯤ꯫ ꯇꯝꯐꯥ ꯀꯧꯕꯤ ꯏꯕꯦꯝꯃ ꯁꯤꯡꯉꯦꯜ ꯆꯥꯎꯕ ꯂꯦꯞ ꯐꯥꯔꯦ, ꯂꯩꯔꯥꯡ ꯁꯥꯡꯕ ꯂꯦꯞꯇꯝꯂꯦ꯫ ꯅꯣꯡꯃꯒꯤ ꯀꯣꯔꯧ ꯅꯨꯃꯤꯠ ꯑꯃꯗ ꯄꯌꯥ ꯆꯦꯞꯁꯤ ꯂꯣꯡ, ꯁꯒꯥꯏ ꯌꯥꯏꯅꯝ ꯂꯣꯡ, ꯅꯨꯖꯥ ꯈꯨꯠꯇ ꯄꯥꯏꯗꯨꯅ ꯂꯥꯏꯖ ꯏꯄꯥꯜ ꯂꯥꯡꯂꯨꯒꯦ, ꯏꯃꯨ ꯃꯌꯣꯜ ꯁꯠꯂꯨꯒꯦ, ꯂꯦꯝꯂꯩ ꯉꯥꯕꯨ ꯇꯥꯜꯂꯨꯒꯦ ꯍꯥꯏꯗꯨꯅ ꯅꯨꯖꯥ ꯈꯣꯡꯗꯣꯏ ꯍꯨꯜꯂꯛꯈꯤ꯫ ꯆꯤꯉꯨ ꯂꯥꯏꯒꯤꯗꯤ ꯂꯥꯏꯔꯩꯕꯥꯛꯇ, ꯈꯣꯌꯨꯝ ꯂꯥꯏꯒꯤꯗꯤ ꯂꯥꯏꯅꯤꯡꯊꯧ, ꯑꯋꯥꯡ ꯄꯥꯈꯪ ꯌꯨꯔꯦꯟꯕ ꯀꯣꯔꯧꯍꯟꯕ ꯂꯥꯏꯅꯤꯡꯊꯧ, ꯆꯤꯉꯨ ꯅꯣꯡꯊꯧ ꯁꯣꯔꯥꯔꯦꯟ ꯀꯣꯔꯧ ꯂꯥꯏꯔꯩꯕꯥꯛꯇꯒꯤ ꯃꯤꯠꯌꯦꯡ ꯁꯥꯟꯈꯩꯔꯛꯄ ꯃꯇꯝꯗ, ꯁꯟꯗꯣꯡ ꯍꯨꯏꯃꯨ ꯂꯩꯃꯒꯤ ꯃꯃꯣꯝ ꯂꯥꯡꯂꯦꯟ ꯏꯕꯦꯝꯃ ꯇꯝꯐꯥ ꯀꯧꯕꯤ ꯅꯨꯖꯥ ꯑꯗꯨꯅ ꯏꯄꯥꯜ ꯂꯥꯡ ꯏꯔꯨ ꯁꯥꯗꯦꯡꯗꯨꯅ ꯂꯩꯔꯤꯕꯗꯨ ꯀꯣꯛ ꯍꯦꯛ ꯎꯔꯨꯔꯦ꯫ ꯅꯨꯔꯥ ꯏꯕꯦꯝꯃ ꯇꯝꯐꯥ ꯃꯥꯕꯨ ꯆꯤꯉꯨ ꯂꯥꯏꯅꯤꯡꯊꯧꯅ ꯈꯣꯏꯗꯥꯔꯨꯔꯦ꯫ ꯅꯣꯡꯊꯧ ꯁꯣꯔꯥꯔꯦꯜ ꯑꯇꯤꯌꯥꯊꯛꯇꯒꯤ ꯃꯥꯂꯦꯝꯂꯩꯗ ꯅꯣꯡꯒꯨꯝꯂꯛꯂꯦ, ꯇꯝꯐꯥ ꯅꯥꯛꯇ ꯊꯨꯡꯂꯔꯦ꯫ ꯅꯣꯡꯊꯧ ꯁꯣꯔꯥꯔꯦꯜꯅ ꯅꯣꯡꯒꯨꯝꯂꯛꯂꯒ ꯇꯝꯐꯥ ꯃꯀꯥꯗ ꯆꯤꯡꯒꯣꯏ ꯃꯄꯥꯎ ꯃꯦꯜꯂꯛꯈꯤ꯫ ꯍꯦ ꯅꯨꯖꯥ ꯑꯣꯏꯕꯤ ꯅꯍꯥꯛꯄꯨ ꯅꯃꯨ ꯇꯥꯏꯕꯪ ꯃꯄꯣꯛꯇ ꯄꯣꯛꯂꯕꯁꯨ, ꯅꯨꯡꯉꯥꯏ ꯌꯥꯏꯐꯕꯤ ꯑꯃ ꯑꯣꯏꯔꯕꯁꯨ, ꯆꯤꯉꯨ ꯂꯥꯏꯔꯩꯕꯥꯛꯇ ꯌꯧꯔꯁꯤ, ꯂꯥꯏ ꯃꯔꯛꯇ ꯇꯤꯜꯂꯁꯤ꯫ ꯆꯤꯉꯨ ꯁꯣꯔꯥꯔꯦꯜ ꯑꯩꯒꯤ ꯇꯥꯂꯣꯏ ꯑꯣꯏꯔꯣ꯫ ꯅꯨꯖꯥ ꯅꯪꯕꯨ ꯅꯨꯡꯒꯥꯔꯁꯤ ꯍꯥꯏꯅ ꯌꯥꯊꯪ ꯄꯤꯔꯛꯂꯕꯗ, ꯇꯝꯐꯥ ꯀꯧꯕꯤ ꯏꯕꯦꯝꯃꯗꯨꯅ ꯌꯥꯋꯥ ꯄꯥꯎꯈꯨꯝꯖꯔꯛꯈꯤ꯫ ꯑꯋꯥꯡ ꯄꯥꯈꯪ ꯌꯨꯔꯦꯟꯕ ꯀꯣꯔꯧꯍꯟꯕ ꯂꯥꯏꯅꯤꯡꯊꯧ, ꯆꯤꯉꯨ ꯅꯣꯡꯊꯧ ꯁꯣꯔꯥꯔꯦꯟ, ꯅꯨꯖꯥ ꯑꯣꯏꯕꯤ ꯑꯩꯍꯥꯛꯇꯤ ꯅꯃꯨ ꯇꯥꯏꯕꯪ ꯃꯄꯣꯛꯇ ꯄꯣꯛꯄꯤꯅꯤ꯫ ꯏꯅꯨꯡ ꯅꯨꯃꯤꯠ ꯇꯥꯕꯒ ꯑꯃꯝꯕ ꯅꯥꯔꯜ ꯆꯜꯂꯕꯗꯤ ꯄꯂꯦꯝ ꯄꯟꯊꯧ ꯑꯅꯤꯅ ꯏꯄꯥꯒꯤ ꯂꯥꯡꯂꯦꯟ ꯏꯕꯦꯝꯃ, ꯏꯃꯥꯒꯤ ꯏꯃꯣꯝ ꯆꯔꯩꯍꯟ, ꯀꯣꯔꯧ ꯅꯨꯡꯊꯤꯜ ꯆꯨꯞꯄꯗꯨꯃ ꯂꯥꯏꯖ ꯏꯄꯥꯜ ꯂꯥꯡꯈꯤꯕ, ꯏꯃꯨ ꯃꯌꯣꯜ ꯁꯠꯈꯤꯕꯕꯨ ꯏꯅꯨꯡ ꯅꯨꯃꯤꯠ ꯇꯥꯈ꯭ꯔꯦ, ꯑꯃꯝꯕ ꯇꯨꯕꯤ ꯅꯥꯔꯜ ꯆꯟꯈ꯭ꯔꯦꯗꯣ, ꯏꯃꯣꯝꯕꯨ ꯀꯩꯗ ꯂꯩꯈ꯭ꯔꯕꯒꯦ ꯍꯥꯏꯗꯨꯅ ꯈꯥꯒ ꯋꯥꯡꯒ ꯆꯦꯟ ꯂꯩꯃꯥꯏꯊꯛꯇ ꯇꯤꯟꯕꯤ ꯄꯨꯅꯥꯏꯗꯕꯤꯅ ꯃꯥꯂꯦꯝ ꯂꯩꯃꯥꯏꯊꯛꯇ ꯑꯣꯟꯕꯒꯨꯝ ꯄꯟꯊꯧꯅ ꯀꯔꯝ ꯈꯥꯡꯒꯅꯤ? ꯄꯂꯦꯝꯅ ꯀꯔꯝ ꯈꯥꯡꯒꯗꯧꯔꯤꯕꯅꯣ? ꯄꯟꯊꯧ ꯁꯦꯠꯅꯕ ꯉꯝꯖꯔꯣꯏ, ꯄꯂꯦꯝ ꯀꯥꯏꯅꯕ ꯉꯝꯖꯔꯣꯏ꯫ ꯑꯋꯥꯡ ꯄꯥꯈꯪ ꯌꯨꯔꯦꯟꯕ, ꯅꯨꯖꯥ ꯑꯩꯕꯨ ꯄꯨꯕꯤꯒꯅꯨ, ꯑꯩꯕꯨ ꯊꯝꯕꯤꯔꯝꯃꯨ꯫ ꯇꯝꯐꯥꯒꯤ ꯃꯄꯥꯎ ꯇꯥꯕꯗ ꯅꯣꯡꯊꯧ ꯁꯂꯥꯏꯔꯦꯟꯅ ꯈꯜꯂꯤ, ꯅꯨꯖꯥ ꯑꯁꯤ ꯊꯦꯝꯕ ꯌꯥꯔꯔꯣꯏ ꯍꯥꯏꯕ ꯈꯪꯂꯗꯨꯅ ꯅꯨꯖꯥ ꯃꯥꯕꯨ ꯈꯨꯖꯤꯡ ꯄꯥꯂꯣꯏꯅꯗꯨꯅ ꯅꯣꯡꯃꯗꯣꯟ ꯂꯥꯏꯔꯩꯕꯥꯛ ꯇꯝꯅꯗꯨꯅ ꯆꯤꯡꯈꯠꯂꯤ꯫ ꯄꯟꯊꯧ ꯀꯥꯏꯅ ꯃꯩꯆꯥꯛꯅ, ꯄꯂꯦꯝ ꯁꯦꯠꯅ ꯃꯩꯆꯥꯛꯅ ꯅꯨꯖꯥ ꯑꯣꯏꯕꯤ ꯃꯍꯥꯛꯇꯣ ꯅꯣꯡꯂꯦꯟ ꯈꯣꯡꯕꯒꯨꯝ ꯀꯞꯆꯔꯝꯃꯤ꯫ ꯅꯨꯖꯥ ꯑꯣꯏꯕꯤ ꯃꯍꯥꯛꯀꯤ ꯂꯨꯇꯨꯡ ꯁꯝꯂꯥꯡꯅ ꯅꯤꯡꯊꯤꯕꯤ, ꯀꯣꯟꯊꯥ ꯐꯥꯏꯔꯦꯟ ꯏꯒꯨꯝꯕꯤ, ꯅꯨꯖꯥꯒꯤ ꯁꯝꯂꯥꯡ ꯐꯣꯏꯗꯨꯅ ꯍꯤꯛꯅ ꯍꯤꯛꯅ ꯀꯞꯄꯕꯨ ꯇꯝꯐꯥꯒꯤ ꯁꯝꯂꯥꯡ ꯁꯝꯕꯨꯜꯅ ꯀꯣꯔꯧ ꯊꯛꯇ ꯄꯥꯏꯕꯗꯣ ꯈꯥꯡꯒꯣꯜ ꯃꯥꯅ ꯄꯨꯈꯤꯕꯅ ꯀꯧꯕ꯭ꯔꯨ ꯆꯤꯡꯒꯤ ꯆꯤꯡꯃꯥꯏꯗ ꯄꯥꯃꯦꯜ ꯍꯩꯀ꯭ꯔꯦꯡ ꯎꯄꯥꯜꯒꯤ ꯎꯐꯩ ꯊꯛꯇ ꯄꯟꯈꯤ꯫ ꯑꯁꯨꯝꯅ ꯄꯟꯈꯤꯕ ꯇꯝꯐꯥꯒꯤ ꯁꯝꯂꯥꯡ ꯑꯗꯨꯅ ꯂꯥꯏꯁꯪ ꯈꯦꯛꯋꯥꯏꯕ ꯍꯥꯏꯅ ꯂꯩꯔꯥꯡ ꯁꯥꯌꯣꯟ ꯇꯧꯗꯨꯅ ꯂꯩꯈꯤ꯫ ꯂꯥꯏꯁꯪ ꯈꯦꯛꯋꯥꯏꯕꯒꯤ ꯃꯔꯝꯗ ꯋꯥꯔꯤ ꯃꯇꯦꯛ ꯑꯃꯁꯨ ꯑꯣꯖꯥ ꯈꯣꯡꯅꯥꯡꯅ ꯑꯁꯨꯝꯅ ꯇꯝꯕꯤꯔꯝꯃꯤ꯫ ꯀꯣꯟꯊꯧꯖꯝꯒꯤ ꯇꯝꯐꯥ ꯂꯥꯏꯔꯦꯝꯕꯤ ꯑꯁꯤꯅ ꯁꯂꯥꯏꯔꯦꯟꯗ ꯑꯣꯡꯗꯨꯅ ꯂꯩꯈ꯭ꯔꯦ꯫ ꯃꯇꯝꯒꯤ ꯃꯇꯨꯡ ꯏꯟꯅ ꯃꯄꯥꯔꯤ ꯑꯃ ꯐꯪꯖꯔꯦ꯫ ꯃꯄꯥꯔꯤ ꯑꯗꯨꯒꯤ ꯃꯃꯤꯡ ꯈꯣꯔꯤꯐꯥꯕ ꯍꯥꯏꯅ ꯀꯧꯏ꯫ ꯈꯣꯔꯤꯐꯥꯕꯅ ꯆꯍꯤ 3 ꯁꯨꯔꯛꯄ ꯃꯇꯝꯗ ꯃꯃꯥ ꯏꯕꯦꯝꯃ ꯇꯝꯐꯥꯅ ꯁꯂꯥꯏꯔꯦꯟꯒꯤ ꯌꯥꯊꯪ ꯂꯧꯔꯒ ꯃꯥꯂꯦꯝꯗ ꯂꯩꯕ ꯃꯄꯥꯝ ꯂꯝꯗꯝ ꯀꯣꯟꯊꯧꯖꯝꯗ ꯅꯣꯡꯒꯨꯝꯂꯛꯈꯤ꯫ ꯃꯇꯝ ꯑꯗꯨꯗ ꯃꯄꯥꯔꯤ ꯈꯣꯔꯤꯐꯥꯕꯗꯤ ꯈꯣꯝꯂꯦꯟ ꯇꯨꯡꯈꯨꯟ ꯇꯥꯟꯗꯨꯅ ꯂꯩꯍꯧꯏ꯫ ꯃꯃꯥ ꯏꯕꯦꯝꯃ ꯇꯝꯐꯥꯗꯤ ꯃꯥꯂꯦꯝꯗ ꯆꯥꯛꯃꯥꯡ ꯆꯥꯏ, ꯌꯨꯃꯥꯡ ꯊꯛꯏ ꯍꯥꯏꯗꯨꯅ ꯇꯝꯐꯥꯅ ꯅꯣꯡꯒꯨꯝꯂꯛꯄ ꯃꯇꯝꯗ ꯊꯥꯕꯤꯈꯤꯕ ꯁꯅꯥꯒꯤ ꯀꯩꯔꯥꯛꯇꯨ ꯁꯂꯥꯏꯔꯦꯟꯅ ꯁꯥꯎꯗꯨꯅ ꯆꯤꯡꯈꯠꯈ꯭ꯔꯦ꯫ ꯇꯝꯐꯥ ꯃꯥꯂꯦꯝꯗ ꯂꯩꯕ ꯇꯥꯈ꯭ꯔꯦ꯫ ꯂꯥꯏꯔꯩꯕꯥꯛꯇꯅ ꯀꯔꯝ ꯇꯧꯔꯤ ꯍꯥꯏꯕꯗ, ꯑꯉꯥꯡ ꯈꯣꯔꯤꯐꯥꯕꯗꯨ ꯈꯣꯝꯂꯦꯟ ꯃꯤꯠꯀꯞ ꯊꯣꯔꯛꯄ ꯃꯇꯝꯗ ꯃꯃꯥ ꯂꯩꯔꯝꯗ꯭ꯔꯦ꯫ ꯃꯃꯥ ꯂꯩꯔꯝꯗꯕ ꯑꯗꯨꯗ ꯑꯉꯥꯡꯗꯨ ꯀꯞꯂꯛꯂꯦ꯫ ꯃꯄꯟ ꯄꯟꯊꯧ ꯑꯣꯏꯔꯤꯕ ꯁꯣꯔꯥꯔꯦꯟꯅ ꯊꯦꯝꯕ ꯃꯇꯝꯗ ꯀꯞꯄ ꯂꯦꯞꯄꯨ ꯍꯥꯏꯕ ꯌꯥꯈꯤꯗ꯭ꯔꯦ꯫ ꯂꯥꯌꯥꯝ ꯆꯪꯗꯨꯅ ꯊꯦꯝꯕꯗꯁꯨ ꯀꯞꯄ ꯂꯦꯞꯇ꯭ꯔꯦ꯫ ꯅꯨꯃꯤꯠ ꯍꯨꯝꯅꯤ ꯁꯨꯔꯦ ꯑꯉꯥꯡ ꯅꯋꯥꯗꯨꯅ ꯀꯞꯂꯤꯕꯁꯤ꯫ ꯑꯉꯥꯡꯒꯤ ꯌꯥꯏꯕꯤ ꯊꯋꯥꯏ ꯃꯥꯡꯕ ꯇꯥꯔꯦ ꯍꯥꯏꯗꯨꯅ ꯈꯟꯅꯔꯝꯃꯤ꯫ ꯃꯇꯝ ꯑꯁꯤꯗ ꯄꯣꯏꯅꯥꯎꯇꯥ ꯑꯃꯗꯤ ꯄꯣꯏꯅꯥꯎꯇꯥꯕꯤ ꯑꯅꯤꯅ ꯂꯥꯏꯁꯪ ꯈꯦꯛꯋꯥꯏꯕ ꯂꯩꯔꯥꯡ ꯆꯔꯣꯡ ꯑꯃ ꯄꯨꯗꯨꯅ ꯆꯪꯂꯛꯈꯤ꯫ ꯂꯩꯔꯥꯡ ꯑꯗꯨꯒꯤ ꯃꯅꯝ ꯑꯉꯥꯡ ꯑꯗꯨꯗ ꯅꯝꯍꯟꯕ ꯃꯇꯝꯗꯗꯤ ꯃꯃꯥꯒꯤ ꯃꯅꯝ ꯐꯥꯎꯔꯛꯇꯨꯅ ꯑꯉꯥꯡ ꯅꯋꯥꯗꯨ ꯀꯞꯄ ꯇꯣꯛꯈꯤ꯫ ꯃꯔꯝ ꯑꯁꯤꯅ ꯂꯥꯏꯁꯪ ꯈꯦꯛꯋꯥꯏꯕ ꯍꯥꯏꯕꯁꯤ ꯑꯆꯝꯕ ꯂꯩꯔꯥꯡ ꯑꯃ ꯅꯠꯇꯦ, ꯃꯇꯤꯛ ꯃꯌꯥꯏ ꯌꯥꯝꯕ ꯂꯩꯔꯥꯡꯅꯤ꯫ ꯑꯗꯨꯅ ꯉꯁꯤ ꯐꯥꯎꯕꯗ ꯀꯪꯂꯩꯆꯥ ꯑꯩꯈꯣꯏꯅ ꯀꯨꯝꯒꯤ ꯆꯩꯔꯥꯎꯕ ꯈꯨꯗꯤꯡꯒꯤ ꯂꯥꯏꯗ ꯍꯩꯀꯠ ꯂꯩꯀꯠ ꯇꯝꯕꯗ ꯂꯥꯏꯆꯟ ꯑꯃ ꯑꯣꯏꯅ ꯍꯥꯞꯅꯔꯤꯕ ꯑꯁꯤꯅꯤ꯫ ꯃꯥꯡꯐꯗꯕ ꯃꯔꯝꯅ ꯄꯣꯏꯔꯩ ꯆꯥꯗꯣꯅꯪꯗ, ꯋꯥꯉꯝ ꯁꯨꯗꯣꯅꯪꯗ, ꯀꯣꯟꯊꯧꯖꯝ ꯇꯝꯐꯥ ꯂꯥꯏꯔꯦꯝꯕꯤ ꯁꯝꯂꯥꯡꯅ ꯑꯣꯟꯈꯤꯕ ꯁꯤꯡꯉꯦꯟ ꯂꯩꯔꯥꯡ ꯂꯥꯏꯁꯪ ꯈꯦꯛꯋꯥꯏꯕ ꯍꯥꯏꯗꯨꯅ ꯂꯩꯔꯤꯕ ꯑꯁꯤꯅꯤ꯫ ꯋꯥꯔꯤꯁꯤ ꯈꯣꯡꯖꯣꯝ ꯄꯔꯕ ꯁꯛꯄ ꯂꯩꯈꯤꯗ꯭ꯔꯕ ꯋꯥꯉꯨꯒꯤ ꯑꯣꯖꯥ ꯈꯣꯡꯅꯥꯡꯅ ꯂꯤꯕꯤꯔꯝꯕꯅꯤ꯫ ꯍꯧꯖꯤꯛ ꯑꯃꯨꯛ ꯇꯥꯃꯤꯟꯅꯔꯁꯤ ꯃꯤꯇꯩꯁꯤꯡꯒꯤ ꯋꯥꯔꯤ, ꯁꯤꯡꯉꯦꯜ ꯊꯝꯕꯥꯜ ꯎ ꯊꯝꯕꯥꯜ꯫ ꯆꯤꯉꯨ ꯊꯥꯡꯖꯤꯡ ꯈꯨꯕꯝꯗ ꯇꯥꯂꯥ ꯄꯥꯃꯦꯜ ꯑꯃꯗ ꯁꯤꯡꯉꯦꯜ ꯂꯩꯔꯥꯡ ꯑꯅꯤꯈꯛ ꯈꯝꯕ꯭ꯔꯥꯡꯅꯅ ꯁꯥꯠꯂꯝꯃꯤ꯫ ꯏꯕꯨꯙꯧ ꯊꯥꯡꯖꯤꯡ ꯃꯌꯥꯊꯪ ꯇꯥꯛꯄꯤꯈꯤ꯫ ꯁꯤꯡꯉꯦꯜ ꯑꯃꯅ ꯊꯥꯡꯖꯤꯡ ꯈꯨꯕꯝꯗ ꯁꯥꯠꯍꯧꯔꯁꯅꯨ, ꯑꯗꯨꯒ ꯂꯩꯔꯥꯡ ꯑꯃꯅ ꯃꯣꯏꯔꯥꯡ ꯂꯥꯏꯖ ꯇꯨꯔꯦꯂꯨ ꯃꯔꯤꯟꯗ ꯁꯥꯠꯂꯨꯔꯁꯅꯨ꯫ ꯃꯣꯏꯔꯥꯡ ꯊꯥꯡꯖꯤꯡ ꯀꯨꯝꯒꯤ ꯀꯨꯝꯗꯝꯂꯛꯄꯗ ꯂꯥꯏꯖ ꯏꯔꯣꯏꯅꯅ ꯂꯩꯔꯥꯡ ꯂꯩꯆꯥ ꯑꯃꯗꯤ ꯃꯣꯏꯔꯥꯡ ꯇꯨꯔꯦꯂꯨ ꯃꯔꯤꯟꯗ ꯇꯥꯎꯊꯈ꯭ꯔꯦ꯫ ꯂꯩꯔꯥꯡ ꯂꯩꯆꯥ ꯑꯃꯅ ꯂꯣꯏꯕꯤ ꯆꯤꯡꯗ ꯄꯥꯃꯦꯜ ꯎꯄꯥꯜꯗ ꯁꯥꯠꯍꯧꯈꯤ꯫ ꯃꯣꯏꯔꯥꯡ ꯁꯟꯁꯦꯟ ꯅꯍꯥ ꯄꯥꯈꯪꯁꯤꯡꯅ ꯀꯥꯎꯔꯦꯟ ꯁꯟꯕꯨ ꯁꯦꯝꯕꯗ ꯂꯥꯏꯖ ꯏꯈꯧ ꯂꯥꯡꯗꯨꯅ ꯏꯃꯨ ꯃꯌꯣꯜ ꯁꯠꯄꯗ ꯇꯨꯔꯦꯂꯨ ꯏꯆꯦꯜꯒꯤ ꯏꯃꯥꯏꯊꯛꯇ ꯇꯥꯎꯊꯔꯛꯂꯤꯕ ꯁꯤꯡꯉꯦꯜꯗꯨꯕꯨ ꯎꯈꯤ꯫ ꯇꯥꯎꯖꯤꯡ ꯍꯩꯔꯥꯡꯅꯤꯁꯨ ꯈꯪꯗꯦ, ꯁꯤꯡꯉꯦꯜ ꯂꯩꯔꯥꯡꯅꯤꯁꯨ ꯈꯪꯗꯦ, ꯇꯥꯎꯊꯔꯛꯂꯤꯕꯁꯤꯕꯨ ꯀꯔꯤꯅꯣ ꯌꯦꯡꯁꯤ, ꯑꯁꯨꯝꯅ ꯍꯥꯏꯅꯔꯗꯨꯅ ꯂꯩꯔꯥꯡ ꯃꯥꯕꯨ ꯂꯣꯛꯂꯦ, ꯁꯤꯡꯉꯦꯜ ꯃꯥꯕꯨ ꯂꯧꯈꯠꯂꯦ꯫ ꯃꯇꯝ ꯑꯁꯤꯗ ꯀꯦꯒꯦ ꯃꯣꯏꯔꯥꯡ ꯂꯩꯕꯥꯛ ꯑꯁꯤ ꯅꯤꯡꯊꯧ ꯄꯣꯡꯂꯦꯟ ꯍꯟꯕꯅ ꯂꯩꯕꯥꯛ ꯉꯥꯛꯄ ꯃꯇꯝꯅꯤ꯫ ꯁꯟꯖꯦꯟ ꯅꯍꯥ ꯄꯥꯈꯪꯁꯤꯡ ꯑꯗꯨꯅ ꯃꯈꯣꯏꯅ ꯂꯣꯛꯂꯤꯕ ꯄꯣꯠꯁꯛ ꯑꯗꯨ ꯄꯥꯏ ꯄꯥꯏꯗꯨꯅ ꯌꯦꯡꯅꯔꯝꯃꯤ꯫ ꯑꯃꯒ ꯑꯃꯒ ꯍꯪꯅꯩ, "ꯀꯔꯤꯅꯣ, ꯀꯔꯤꯅꯣ?" ꯍꯥꯏꯗꯨꯅ ꯍꯪꯅꯩ꯫ ꯂꯩꯔꯥꯡ ꯑꯗꯨꯕꯨ ꯄꯨꯔꯛꯂꯒ ꯁꯤꯟꯅꯔꯦ ꯈꯨꯜꯒꯤ ꯑꯍꯜ ꯂꯃꯟꯒꯤ ꯃꯈꯨꯠꯇ꯫ ꯈꯨꯟꯒꯤ ꯑꯍꯜ ꯂꯃꯟꯁꯤꯡ ꯑꯗꯨꯅ ꯑꯃꯨꯛ ꯃꯣꯏꯔꯥꯡ ꯅꯤꯡꯊꯧ ꯄꯣꯡꯂꯦꯟ ꯍꯟꯕꯒꯤ ꯃꯐꯝꯗ ꯁꯤꯡꯉꯦꯜ ꯂꯩꯔꯥꯡꯗꯨ ꯀꯠꯂꯝꯃꯤ꯫ ꯅꯤꯡꯊꯧ ꯑꯃꯗꯤ ꯈꯨꯜꯒꯤ ꯑꯍꯜ ꯂꯃꯟꯁꯤꯡꯒ ꯂꯣꯏꯅꯅ ꯈꯟꯅꯔꯝꯃꯤ꯫ ꯍꯩꯁꯛ ꯂꯩꯁꯛ ꯈꯪꯗꯕꯅꯤꯅ ꯃꯥꯡꯍꯟ ꯐꯗꯦ ꯍꯥꯏꯗꯨꯅ ꯃꯄꯨ ꯀꯪꯂꯥ ꯏꯁꯥꯏꯐꯨ ꯀꯣꯟ ꯑꯃꯒꯤ ꯃꯅꯨꯡꯗ ꯍꯥꯞꯇꯨꯅ ꯊꯝꯂꯦ꯫ ꯃꯇꯝ ꯈꯔ ꯍꯧꯈ꯭ꯔꯕ ꯃꯇꯨꯡꯗ ꯃꯣꯏꯔꯥꯡ ꯅꯤꯡꯊꯧ ꯄꯣꯡꯂꯦꯟ ꯍꯟꯕꯅ ꯃꯗꯥꯏꯔꯦꯝꯁꯤꯡꯕꯨ ꯀꯧꯁꯤꯜꯂꯒ ꯁꯅꯥ ꯌꯥꯊꯪ ꯇꯥꯛꯄꯤꯔꯛꯈꯤ꯫ "ꯏꯗꯥꯏꯔꯦꯝꯁꯥ, ꯅꯍꯥꯟ ꯅꯣꯡ ꯀꯪꯂꯥ ꯏꯁꯥꯏꯐꯨ ꯀꯣꯟ ꯑꯃꯗ ꯊꯝꯈꯤꯕ ꯍꯩꯅꯤ ꯂꯩꯅꯤ ꯃꯁꯛ ꯈꯪꯗꯕ ꯄꯣꯠꯁꯛ ꯑꯗꯨꯕꯨ ꯃꯣꯏꯔꯥꯡ ꯂꯝꯗꯝ ꯀꯗꯣꯝꯗꯅꯣ, ꯀꯦꯒꯦ ꯃꯐꯝ ꯀꯩꯗꯅꯣ, ꯁꯤꯡꯉꯦꯜ ꯃꯥꯕꯨ ꯊꯥꯔꯨꯔꯣ, ꯂꯩꯔꯥꯡ ꯃꯥꯕꯨ ꯊꯥꯔꯨꯔꯣ", ꯑꯁꯨꯝ ꯍꯥꯏꯅ ꯇꯥꯛꯄꯤꯔꯛꯂꯦ꯫ ꯃꯄꯨ ꯃꯥꯒꯤ ꯁꯅꯥ ꯌꯥꯊꯪ ꯐꯪꯂꯕꯗ ꯃꯗꯥꯏꯔꯦꯝꯁꯤꯡ ꯑꯗꯨꯅ ꯋꯥꯒꯩ ꯍꯤꯕꯨ ꯇꯣꯡꯗꯨꯅ ꯂꯣꯛꯄꯥꯛ ꯏꯌꯥꯏ ꯇꯝꯈ꯭ꯔꯦ꯫ ꯇꯣꯡꯖꯣꯡ ꯅꯧꯕꯨ ꯄꯥꯏꯗꯨꯅ ꯀꯦꯒꯦ ꯃꯣꯏꯔꯥꯡ ꯂꯣꯛꯇꯥꯛ ꯂꯥꯏ ꯈꯨꯠꯄꯥꯠꯇ ꯄꯣꯠꯁꯛꯇꯨꯕꯨ ꯊꯥꯔꯨꯔꯦ꯫ ꯂꯣꯏꯗꯥꯝ ꯃꯀꯨꯝ ꯊꯥ ꯑꯣꯏꯔꯛꯄꯒꯤ ꯏꯉꯥ ꯀꯨꯝꯗꯝꯂꯛ, ꯏꯉꯦꯜ ꯀꯨꯝꯈꯥꯏꯔꯛꯂꯕꯗ ꯍꯉꯣꯏ ꯀꯣꯟꯗꯦ ꯅꯨꯔꯥꯕꯤꯅ ꯂꯩꯔꯥꯏ ꯁꯩꯁꯛ ꯇꯣꯏꯔꯛꯂꯕ ꯃꯇꯝ ꯑꯁꯤꯗ ꯃꯣꯏꯔꯥꯡ ꯅꯤꯡꯊꯧꯅ ꯆꯤꯡꯒꯣꯏ ꯃꯄꯥꯎ ꯃꯦꯜꯂꯛꯈꯤ꯫ ꯀꯦꯒꯦ ꯃꯣꯏꯔꯥꯡꯒꯤ ꯏꯗꯥꯏꯔꯦꯝꯁꯤꯡ ꯑꯉꯝꯕ, ꯅꯍꯥꯟ ꯅꯣꯡ ꯂꯣꯏꯗꯥꯝ ꯊꯥꯖ ꯈꯔꯒꯤ ꯃꯃꯥꯡꯗ ꯍꯩꯅꯤ ꯈꯪꯗꯕ, ꯂꯩꯅꯤ ꯈꯪꯗꯕ ꯄꯣꯠꯁꯛꯇꯨꯕꯨ ꯂꯩꯔꯤꯕ꯭ꯔꯥ, ꯃꯥꯡꯈ꯭ꯔꯕꯔꯥ? ꯑꯁꯨꯝꯅ ꯄꯥꯎꯍꯪꯈꯤ꯫ ꯑꯁꯨꯝꯅ ꯅꯤꯡꯊꯧꯅ ꯄꯥꯎꯍꯪꯂꯛꯂꯕꯗ ꯄꯣꯠꯁꯛꯇꯨꯕꯨ ꯊꯤꯕ ꯅꯤꯡꯊꯧꯒꯤ ꯃꯗꯥꯏꯔꯦꯝ ꯑꯍꯜ ꯂꯃꯟꯁꯤꯡ ꯑꯗꯨꯅ ꯋꯥꯀꯩ ꯍꯤꯕꯨ ꯇꯣꯡꯗꯨꯅ, ꯇꯣꯡꯖꯤꯡ ꯅꯧꯕꯨ ꯄꯥꯏꯗꯨꯅ ꯀꯦꯒꯦ ꯃꯅꯨꯡ ꯅꯨꯡꯖꯦꯡꯄꯥꯠ ꯃꯣꯏꯔꯥꯡ ꯂꯥꯏꯈꯨꯄꯥꯠ ꯇꯝꯅ ꯍꯤ ꯍꯣꯟꯈꯤ꯫ ꯀꯦꯒꯦ ꯅꯨꯡꯖꯦꯡꯄꯥꯠ ꯃꯣꯏꯔꯥꯡ ꯂꯥꯏꯈꯨꯄꯥꯠꯇ ꯂꯥꯏꯖ ꯏꯄꯥꯛꯀꯤ ꯃꯌꯥꯏꯊꯛꯇ ꯁꯤꯡꯉꯦꯜ ꯃꯥꯅ ꯏꯁꯪ ꯁꯪ, ꯂꯩꯔꯥꯡ ꯃꯄꯥꯟꯅ ꯏꯉꯥꯡ ꯉꯥꯡ ꯁꯥꯠꯂꯝꯂꯦ꯫ ꯀꯔꯤ ꯑꯣꯏꯕꯒꯤ ꯃꯐꯖꯅꯣ? ꯀꯔꯤ ꯑꯣꯏꯕꯒꯤ ꯃꯅꯤꯡꯊꯤꯖꯅꯣ? ꯀꯔꯤ ꯑꯣꯏꯕꯒꯤ ꯃꯅꯨꯡꯁꯤꯅꯣ? ꯁꯤꯡꯉꯦꯜ ꯃꯥꯕꯨ ꯍꯦꯛꯇꯨꯅ, ꯂꯩꯔꯥꯡ ꯃꯥꯕꯨ ꯍꯦꯛꯇꯨꯅ ꯄꯨꯔꯛꯂꯦ꯫ ꯃꯄꯨ ꯃꯣꯏꯔꯥꯡ ꯅꯤꯡꯊꯧꯒꯤ ꯁꯅꯥ ꯈꯨꯠ ꯌꯧꯔꯛꯂꯦ꯫ ꯆꯤꯉꯨ ꯊꯥꯡꯖꯤꯡ ꯂꯥꯏꯗ ꯀꯠꯇꯕ ꯌꯥꯗꯦ ꯏꯄꯨꯈꯣꯏ ꯍꯥꯏꯗꯨꯅ ꯅꯤꯡꯊꯧꯅ ꯂꯩꯔꯥꯡ ꯃꯥꯕꯨ ꯏꯕꯨꯙꯧ ꯊꯥꯡꯖꯤꯡ ꯂꯥꯏꯒꯤ ꯈꯨꯌꯥꯗ ꯀꯠꯈꯤ꯫ ꯃꯣꯏꯔꯥꯡ ꯅꯤꯡꯊꯧꯒꯤ ꯁꯅꯥ ꯌꯥꯊꯪ ꯃꯇꯨꯡ ꯏꯟꯅ ꯇꯥꯎꯖꯤꯡ ꯍꯩꯔꯥꯡꯅꯤ ꯈꯪꯗꯕ, ꯁꯤꯡꯉꯦꯜ ꯂꯩꯔꯥꯡꯅꯤ ꯈꯪꯗꯕ, ꯍꯩꯔꯥꯡꯂ ꯂꯩꯔꯥꯡꯂ ꯃꯃꯤꯡ ꯑꯃ ꯊꯣꯜꯂꯁꯤ, ꯏꯄꯨ ꯃꯥꯏꯕ ꯀꯧꯔꯨꯔꯣ ꯍꯥꯏꯅ ꯇꯥꯛꯄꯤꯔꯛꯂꯕꯗ ꯏꯄꯨ ꯃꯥꯏꯕ ꯀꯧꯔꯨꯔꯦ꯫ ꯏꯄꯨ ꯃꯥꯏꯕꯅ ꯍꯥꯏ, ꯄꯣꯠꯁꯛ ꯑꯁꯤꯗꯤ ꯀꯪꯂꯥ ꯏꯁꯥꯏꯐꯨ ꯀꯣꯟꯗ ꯊꯝꯂꯨꯕ ꯃꯔꯝꯅ ꯊꯝꯕꯥꯜ ꯍꯥꯏꯅ ꯀꯣꯜꯂꯣꯏ ꯃꯤꯡꯊꯣꯜꯂꯁꯤ꯫ ꯃꯥꯂꯦꯝ ꯂꯥꯏꯖ ꯏꯄꯥꯛꯊꯛ ꯑꯁꯤꯗ ꯁꯥꯠꯄ ꯂꯩꯔꯥꯡꯅ ꯂꯩꯔꯥꯡ ꯊꯝꯕꯥꯜ ꯍꯥꯏꯅ ꯃꯤꯡꯊꯣꯜꯂꯦ꯫ ꯆꯤꯉꯨ ꯊꯥꯡꯖꯤꯡ ꯈꯨꯕꯝꯗ ꯂꯣꯏꯕꯤꯁꯤꯡꯗ ꯍꯧꯕ ꯄꯥꯃꯦꯜ ꯎꯄꯥꯟꯗ ꯁꯥꯠꯄ ꯂꯩꯔꯥꯡ ꯑꯗꯨꯕꯨꯅ ꯁꯤꯡꯉꯦꯜ ꯎꯊꯝꯕꯥꯜ ꯍꯥꯏꯅ ꯀꯣꯂꯣꯏ ꯃꯃꯤꯡ ꯊꯣꯜꯂꯁꯤ꯫ ꯑꯁꯨꯝꯅ ꯀꯦꯒꯦ ꯃꯣꯏꯔꯥꯡꯒꯤ ꯏꯄꯨ ꯃꯥꯏꯕꯅ ꯇꯥꯛꯄꯤꯈꯤ꯫ ꯃꯁꯤꯒꯤ ꯃꯇꯨꯡ ꯏꯟꯅ ꯂꯥꯏꯖ ꯏꯔꯣꯜꯅꯨꯡꯗ ꯍꯧꯔꯒ ꯏꯄꯥꯛꯊꯛꯇ ꯂꯩꯁꯥ ꯇꯝꯕ ꯂꯩꯔꯥꯡꯕꯨꯅ ꯊꯝꯕꯥꯜ, ꯑꯗꯨꯒ ꯂꯣꯏꯕꯤꯁꯤꯡꯗ ꯄꯥꯃꯦꯜ ꯎꯄꯥꯜ ꯊꯛꯇ ꯂꯩꯁꯥ ꯇꯝꯕꯅ ꯁꯤꯡꯉꯦꯜ ꯎ ꯊꯝꯕꯥꯜ ꯍꯥꯏꯅ ꯈꯪꯅꯔꯤꯕ ꯑꯁꯤ ꯑꯣꯏꯈꯤꯕꯅꯤ꯫ ꯋꯥꯔꯤ ꯑꯁꯤꯁꯨ ꯈꯣꯡꯖꯣꯝ ꯄꯔꯕ ꯁꯛꯄ ꯂꯩꯈꯤꯗ꯭ꯔꯕ ꯋꯥꯉꯨꯒꯤ ꯑꯣꯖꯥ ꯈꯣꯡꯅꯥꯡꯅ ꯂꯤꯕꯤꯔꯝꯕꯅꯤ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯤ ꯐꯨꯡꯒꯥ ꯋꯥꯔꯤ, ꯎꯆꯦꯛꯁꯤꯡꯒ ꯋꯥꯔꯤ ꯁꯥꯟꯅꯕ ꯉꯝꯕ ꯅꯨꯄꯥ ꯃꯆꯥ꯫ ꯊꯥꯏꯅ ꯂꯧꯎꯕ ꯅꯨꯄꯥ ꯑꯃꯒꯤ ꯃꯆꯥꯅꯨꯄꯥ ꯌꯥꯝꯅ ꯍꯩꯊꯣꯏ ꯁꯤꯡꯊꯣꯏꯕ ꯑꯃ ꯂꯩꯔꯝꯃꯤ꯫ ꯃꯄꯥ ꯃꯆꯥꯅ ꯅꯨꯃꯤꯠ ꯈꯨꯗꯤꯡꯒꯤ ꯂꯧꯕꯨꯛ ꯀꯨꯝꯗꯨꯅ ꯂꯧꯎ ꯁꯤꯡꯎ ꯇꯧꯔꯒ ꯃꯃꯥꯅ ꯌꯨꯝꯒꯤ ꯃꯀꯨꯞ ꯃꯇꯥ ꯅꯣꯝꯗꯨꯅ ꯏꯃꯨꯡꯁꯤ ꯌꯥꯝꯅ ꯅꯨꯡꯉꯥꯏ ꯌꯥꯏꯐꯅ ꯂꯩꯖꯔꯝꯃꯤ꯫ ꯃꯈꯣꯏꯒꯤ ꯂꯧꯕꯨꯛꯇꯨꯒꯤ ꯃꯅꯥꯛꯇ ꯇꯨꯔꯦꯜ ꯑꯃ ꯂꯩꯔꯝꯃꯤ꯫ ꯇꯨꯔꯦꯜꯗꯨ ꯅꯤꯡꯊꯝꯊꯥꯒꯤ ꯃꯇꯝꯗ ꯍꯦꯛ ꯍꯦꯛ ꯀꯪꯕ ꯃꯔꯝꯅ ꯅꯨꯄꯥ ꯃꯆꯥ ꯑꯗꯨꯅ ꯑꯊꯥꯞꯄ ꯃꯐꯝꯗꯒꯤ ꯏꯁꯤꯡ ꯁꯣꯛꯄ ꯆꯠꯂꯝꯃꯤ꯫ ꯏꯁꯤꯡ ꯁꯣꯛꯄ ꯆꯠꯄ ꯃꯇꯝꯗ ꯎꯃꯪ ꯋꯥꯃꯪꯗ ꯂꯩꯔꯝꯕ ꯎꯆꯦꯛ ꯋꯥꯌꯥꯁꯤꯡꯅ ꯈꯣꯡꯕꯁꯤ ꯑꯁꯨꯝ ꯑꯁꯨꯝ ꯇꯥꯕꯗꯒꯤ ꯃꯃꯩꯊꯪꯗꯗꯤ ꯅꯨꯄꯥ ꯃꯆꯥ ꯑꯁꯤ ꯎꯆꯦꯛꯀꯤ ꯃꯔꯣꯜ ꯈꯪꯂꯛꯂꯦ꯫ ꯎꯆꯦꯛꯁꯤꯡꯗꯤ ꯏꯁꯤꯡ ꯅꯨꯡꯁꯤꯠꯀꯤ ꯐꯤꯕꯝ ꯌꯥꯝꯅ ꯃꯨꯟꯅ ꯈꯪꯏ꯫ ꯅꯨꯄꯥ ꯃꯆꯥ ꯑꯗꯨꯅ ꯃꯄꯥꯗ ꯎꯆꯦꯛꯀꯤ ꯃꯔꯣꯜ ꯈꯪꯕ ꯉꯝꯂꯦ ꯍꯥꯏꯖꯔꯨꯕꯗ, ꯃꯄꯥꯅ ꯊꯕꯛ ꯁꯨꯅꯤꯡꯗꯕꯗꯒꯤ ꯎꯃꯪꯗ ꯀꯣꯏꯗꯨꯅ ꯂꯩꯒꯗꯕꯒꯤ ꯇꯥꯠ ꯇꯧꯔꯤꯕꯅꯤ ꯍꯥꯏꯗꯨꯅ ꯊꯑꯣꯏꯕꯤꯔꯝꯗꯦ꯫ ꯅꯣꯡꯃꯗꯤ ꯃꯄꯥꯅ ꯂꯧꯕꯨꯛꯇ ꯂꯩꯔꯤꯉꯩꯗ ꯃꯆꯥꯅꯨꯄꯥ ꯑꯁꯤꯅ ꯎꯃꯪꯗꯒꯤ ꯁꯣꯔ ꯊꯕꯦꯠ ꯊꯕꯦꯠ ꯍꯣꯟꯕ ꯃꯈꯩ ꯆꯦꯜꯂꯛꯂꯒ ꯎꯆꯦꯛꯁꯤꯡꯅ ꯂꯦꯟ ꯌꯥꯎꯕ ꯅꯣꯡꯂꯩ ꯅꯨꯡꯁꯤꯠ ꯑꯀꯟꯕ ꯑꯃ ꯇꯧꯒꯗꯧꯔꯦ ꯍꯥꯏꯍꯧꯏ, ꯑꯗꯨꯅ ꯑꯩꯈꯣꯏ ꯌꯨꯝꯗ ꯊꯨꯅ ꯆꯠꯍꯧꯔꯁꯤ ꯍꯥꯏꯔꯝꯃꯤ꯫ ꯃꯆꯥꯅ ꯍꯥꯏꯖꯔꯤꯕꯗꯨ ꯃꯄꯥꯅ ꯇꯥꯕꯤꯔꯝꯗꯦ꯫ ꯉꯥꯏꯍꯥꯛ ꯂꯩꯔꯒꯗꯤ ꯅꯣꯡꯂꯩ ꯅꯨꯡꯁꯤꯠ ꯑꯀꯟꯕ ꯑꯃ ꯂꯥꯛꯇꯨꯅ ꯃꯄꯥ ꯃꯆꯥꯗꯨ ꯂꯧꯇꯥꯡꯁꯪ ꯃꯆꯥ ꯑꯗꯨꯗ ꯋꯥꯅ ꯑꯍꯤꯡ ꯊꯦꯡꯂꯕ ꯐꯥꯎꯕ ꯂꯩꯔꯝꯃꯤ꯫ ꯑꯁꯨꯝꯅ ꯑꯁꯨꯝ ꯂꯩꯔꯛꯄ ꯑꯁꯤꯗ ꯅꯣꯡꯖꯨ ꯊꯥ ꯆꯪꯁꯤꯜꯂꯛꯇꯨꯅ ꯃꯍꯩ ꯃꯔꯣꯡ ꯂꯤꯡꯅꯕꯒꯤ ꯃꯇꯝ, ꯂꯧꯎ ꯁꯤꯡꯎꯕꯒꯤ ꯃꯇꯝ ꯌꯧꯔꯛꯂꯦ꯫ ꯃꯄꯥꯅ ꯃꯍꯩ ꯃꯔꯣꯡ ꯍꯨꯟꯅꯕꯒꯤꯗꯃꯛ ꯂꯧꯕꯨꯛꯇ ꯂꯧ ꯈꯣꯏꯕ ꯆꯠꯈꯤ꯫ ꯃꯄꯥꯅ ꯇꯧꯔꯤꯕꯗꯨ ꯎꯕꯗ ꯃꯆꯥꯅꯨꯄꯥꯅ, "ꯄꯥꯕꯨꯡ, ꯑꯩꯅ ꯍꯥꯏꯖꯔꯤꯕꯁꯤ ꯇꯥꯕꯤꯌꯨ꯫ ꯎꯆꯦꯛꯁꯤꯡꯅ ꯅꯣꯡ ꯌꯥꯝꯅ ꯊꯦꯡꯅ ꯆꯨꯒꯅꯤ ꯍꯥꯏꯍꯧꯏ꯫ ꯑꯗꯨꯅ ꯑꯩꯈꯣꯏꯅ ꯍꯨꯟꯒꯗꯧꯔꯤꯕ ꯃꯔꯨ ꯃꯔꯥꯡꯁꯦ ꯈꯔ ꯊꯦꯡꯅ ꯍꯨꯟꯁꯤ, ꯅꯠꯇ꯭ꯔꯕꯗꯤ ꯑꯔꯦꯝꯕꯗ ꯂꯣꯏꯅꯃꯛ ꯃꯥꯡꯂꯒꯅꯤ" ꯍꯥꯏꯔꯝꯃꯤ꯫ ꯃꯆꯥꯅ ꯍꯥꯏꯖꯔꯤꯕꯗꯨ ꯃꯄꯥꯅ ꯊꯣꯏꯅ ꯇꯥꯔꯝꯗꯦ꯫ ꯃꯔꯝ ꯑꯗꯨꯅ ꯃꯔꯨ ꯃꯔꯥꯡ ꯍꯨꯜꯂꯝꯃꯤ꯫ ꯅꯨꯃꯤꯗꯥꯡ ꯋꯥꯏꯔꯝꯒꯤ ꯃꯇꯝꯗ ꯃꯄꯥ ꯃꯆꯥ ꯃꯌꯨꯝꯗ ꯍꯜꯂꯛꯄ ꯃꯇꯝꯗ ꯂꯝ ꯈꯨꯅꯨ ꯃꯇꯩ ꯃꯅꯥꯎ ꯑꯅꯤꯈꯛ ꯌꯥꯝꯅ ꯍꯔꯥꯎꯅ ꯈꯣꯡꯕ ꯇꯥꯔꯝꯃꯤ꯫ ꯃꯄꯥꯅ ꯀꯔꯤ ꯍꯥꯏꯔꯤꯕꯅꯣ ꯍꯪꯕꯗ ꯃꯆꯥꯅ ꯍꯥꯏꯔꯝꯃꯤ, "ꯑꯩꯈꯣꯏꯅ ꯍꯨꯜꯂꯤꯕ ꯃꯔꯨ ꯃꯔꯥꯡꯁꯤꯡꯁꯤ ꯂꯣꯏꯅꯃꯛ ꯀꯪꯂꯒꯅꯤ, ꯃꯔꯝ ꯑꯗꯨꯅ ꯃꯈꯣꯏ ꯃꯕꯨꯛ ꯄꯦꯟꯅ ꯆꯥꯕ ꯐꯪꯂꯒꯅꯤ ꯍꯥꯏꯗꯨꯅ ꯍꯔꯥꯎꯔꯤꯕꯅꯤ" ꯍꯥꯏꯔꯝꯃꯤ꯫ ꯃꯌꯨꯝꯗ ꯍꯜꯂꯛꯂꯒ ꯂꯧꯎꯕꯗꯨꯅ ꯃꯥꯒꯤ ꯅꯨꯄꯤꯗ ꯊꯧꯗꯣꯛꯁꯤꯡꯗꯨ ꯇꯝꯂꯒ ꯃꯆꯥꯅꯨꯄꯥꯁꯤ ꯊꯕꯛ ꯁꯨꯅꯤꯡꯗ꯭ꯔꯦ, ꯎꯆꯦꯛ ꯋꯥꯌꯥꯅ ꯈꯣꯡꯕꯒꯤ ꯃꯈꯣꯜ ꯇꯥꯗꯨꯅ ꯂꯩꯊꯣꯛꯂꯦ ꯍꯥꯏꯗꯨꯅ ꯁꯥꯎꯔꯝꯃꯤ꯫ ꯃꯃꯥꯗꯤ ꯃꯆꯥꯅꯨꯄꯥꯗꯨ ꯄꯥꯟꯖꯤ ꯑꯣꯏꯈꯤꯕ ꯇꯥꯔꯦ ꯍꯥꯏꯗꯨꯅ ꯃꯊ꯭ꯋꯥꯏ ꯋꯥꯖꯔꯝꯃꯤ꯫ ꯃꯆꯥꯅ ꯄꯥꯟꯖꯤ ꯑꯣꯏꯈꯤꯕ ꯍꯥꯏꯕꯁꯤ ꯃꯄꯥ ꯃꯃꯥ ꯑꯅꯤꯃꯛꯅꯗꯤ ꯄꯥꯝꯖꯔꯝꯗꯦ꯫ ꯃꯔꯝ ꯑꯗꯨꯅ ꯃꯇꯩ ꯃꯅꯥꯎꯗꯨꯅ ꯀꯔꯤ ꯇꯧꯁꯤꯒꯦ ꯍꯥꯏꯗꯨꯅ ꯀꯨꯞꯅ ꯇꯥꯟꯅꯔꯝꯃꯤ꯫ ꯃꯊꯪꯒꯤ ꯑꯌꯨꯛ ꯑꯉꯟꯕꯗ ꯂꯧꯎꯕ ꯅꯨꯄꯥꯗꯨꯅ ꯂꯥꯡ ꯑꯃ ꯄꯨꯗꯨꯅ ꯆꯠꯈ꯭ꯔꯦ꯫ ꯃꯈꯣꯏꯅ ꯉꯔꯥꯡ ꯊꯦꯡꯅꯈꯤꯕ ꯂꯝ ꯈꯨꯅꯨ ꯑꯅꯤꯗꯨ ꯐꯥꯔꯒ ꯄꯨꯔꯛꯂꯦ꯫ ꯃꯊꯪꯒꯤ ꯅꯨꯃꯤꯠꯀꯤ ꯑꯌꯨꯛꯇ ꯃꯆꯥꯅꯨꯄꯥꯅ ꯇꯨꯝꯗꯨꯅ ꯂꯩꯔꯤꯉꯩ ꯃꯇꯩ ꯃꯅꯥꯎ ꯑꯅꯤꯅ ꯂꯝ ꯈꯨꯅꯨꯗꯨ ꯊꯣꯡꯗꯣꯛꯂꯝꯃꯤ꯫ ꯃꯆꯥꯅꯨꯄꯥꯅ ꯍꯧꯒꯠꯂꯛꯄ ꯃꯇꯝꯗ ꯌꯦꯟ ꯊꯣꯡꯕ ꯃꯍꯤꯅꯤ ꯊꯛꯎ ꯍꯥꯏꯔꯝꯃꯤ꯫ "ꯅꯈꯣꯏꯅ ꯊꯣꯡꯂꯤꯕꯁꯤꯗꯤ ꯌꯦꯟ ꯅꯠꯇꯦ, ꯉꯔꯥꯡ ꯑꯩꯈꯣꯏꯅ ꯊꯦꯡꯅꯈꯤꯕ ꯂꯝ ꯈꯨꯅꯨ ꯃꯇꯩ ꯃꯅꯥꯎ ꯑꯅꯤꯗꯨꯅꯤ꯫ ꯑꯁꯨꯝ ꯍꯥꯏꯗꯨꯅ ꯊꯛꯎ ꯍꯥꯏꯕ ꯌꯥꯗ꯭ꯔꯦ꯫ ꯑꯗꯨꯕꯨ ꯃꯄꯥ ꯃꯃꯥ ꯑꯅꯤꯅ ꯂꯥꯎ ꯈꯣꯡꯗꯨꯅ ꯆꯩ ꯊꯥꯡꯕꯗꯒꯤ ꯀꯤꯅ ꯀꯤꯅ ꯃꯆꯥꯅꯨꯄꯥꯗꯨ ꯃꯃꯤꯠ ꯎꯏꯁꯤꯜꯂꯒ ꯂꯝ ꯈꯨꯅꯨ ꯃꯍꯤꯗꯨ ꯊꯛꯂꯝꯃꯤ꯫ ꯃꯁꯤꯒꯤ ꯃꯇꯨꯡ ꯃꯇꯝ ꯈꯔ ꯂꯩꯔꯒꯗꯤ ꯃꯆꯥꯅꯨꯄꯥꯗꯨ ꯑꯉꯥꯎꯕꯒꯤ ꯃꯇꯧꯒꯨꯝ ꯑꯣꯟꯈ꯭ꯔꯦ꯫ ꯎꯆꯦꯛꯀꯤ ꯃꯔꯣꯜꯁꯨ ꯈꯪꯈꯤꯗ꯭ꯔꯦ, ꯊꯕꯛꯁꯨ ꯍꯥꯏꯔꯕꯁꯨ ꯌꯥꯈꯤꯗ꯭ꯔꯦ꯫ ꯐꯝꯗꯨꯅꯇ ꯂꯩꯈ꯭ꯔꯦ꯫ ꯃꯃꯥ ꯃꯄꯥꯁꯨ ꯃꯆꯥꯒꯤ ꯃꯇꯧ ꯎꯕꯗ ꯀꯔꯤ ꯅꯨꯡꯒꯤ ꯄꯤꯊꯛꯂꯨꯕꯅꯣ ꯍꯥꯏꯗꯨꯅ ꯑꯗꯨꯛꯀꯤ ꯃꯇꯤꯛ ꯅꯨꯡꯉꯥꯏꯔꯛꯂꯝꯗꯦ꯫ ꯂꯧꯕꯨꯛꯇꯁꯨ ꯃꯆꯥꯅꯨꯄꯥꯅ ꯍꯥꯏꯔꯝꯕꯒꯤ ꯃꯇꯨꯡ ꯏꯟꯅ ꯏꯀꯪ ꯊꯣꯛꯇꯨꯅ ꯃꯍꯩ ꯃꯔꯣꯡ ꯏꯔꯣꯛ ꯂꯣꯛꯈꯤꯗ꯭ꯔꯦ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯤ ꯐꯨꯡꯒꯥ ꯋꯥꯔꯤ, ꯌꯨ ꯉꯥꯎꯕꯒ ꯀꯥꯅꯤ ꯆꯥꯕꯒ꯫ ꯊꯥꯏꯅ ꯃꯃꯥꯡꯉꯩꯗ ꯈꯨꯡꯒꯪ ꯑꯃꯗ ꯌꯨ ꯉꯥꯎꯕ ꯅꯨꯄꯥ ꯑꯃꯒ ꯀꯥꯅꯤ ꯆꯥꯕ ꯅꯨꯄꯥ ꯑꯃꯒ ꯂꯩꯔꯝꯃꯤ꯫ ꯀꯅꯥ ꯑꯃꯠꯇꯅ ꯃꯈꯣꯏꯕꯨ ꯇꯤꯟꯅꯕꯤꯗꯕꯗꯒꯤ ꯃꯈꯣꯏ ꯑꯅꯤ ꯃꯔꯨꯞ ꯁꯥꯟꯅꯔꯝꯃꯤ꯫ ꯃꯈꯣꯏ ꯑꯅꯤꯒꯤ ꯃꯌꯨꯝ ꯂꯩꯇꯦ꯫ ꯈꯨꯡꯒꯪꯗꯨꯗ ꯂꯩꯕ ꯃꯤꯊꯨꯡꯁꯪꯅꯆꯤꯡꯕ ꯑꯍꯥꯡꯕ ꯃꯐꯝ ꯊꯤ ꯊꯤꯗꯨꯅ ꯑꯍꯤꯡ ꯂꯦꯛꯂꯝꯃꯤ꯫ ꯑꯗꯨꯕꯨ ꯈꯨꯜꯗꯨꯒꯤ ꯃꯣꯡꯐꯝ ꯃꯌꯥꯗ ꯂꯩꯕ ꯃꯤꯊꯨꯡꯁꯪꯗꯨꯗꯤ ꯑꯃꯨꯛꯇ ꯂꯦꯛꯂꯝꯗꯦ꯫ ꯃꯔꯝꯗꯤ ꯃꯤꯌꯥꯝꯅ ꯃꯤꯊꯨꯡꯁꯪ ꯑꯗꯨ ꯚꯨꯠ ꯃꯌꯥꯝꯒꯤ ꯄꯨꯟꯐꯝꯅꯤ ꯍꯥꯏꯅꯕ ꯃꯐꯝ ꯑꯃ ꯑꯣꯏꯔꯝꯃꯤ꯫ ꯅꯣꯡꯃ ꯑꯍꯤꯡ ꯑꯃꯗ ꯌꯨ ꯉꯥꯎꯕꯁꯤ ꯌꯨ ꯉꯥꯎꯕ ꯍꯦꯟꯃꯟꯈꯤꯕꯅ ꯃꯥꯒꯤ ꯃꯔꯨꯞ ꯀꯥꯅꯤ ꯆꯥꯕꯅ ꯍꯥꯏꯕ ꯇꯥꯗꯕ ꯃꯈꯩ ꯌꯨ ꯈꯔꯨꯡ ꯃꯌꯥꯝ ꯑꯃ ꯄꯨꯔꯒ ꯃꯌꯥꯝꯅ ꯀꯤꯅꯔꯤꯕ ꯃꯣꯡꯐꯝ ꯃꯅꯥꯛꯀꯤ ꯃꯤꯊꯨꯡꯁꯪ ꯑꯗꯨꯗ ꯆꯪꯈ꯭ꯔꯦ꯫ ꯃꯤꯊꯨꯡꯁꯪ ꯑꯗꯨꯗ ꯃꯍꯥꯛꯅ ꯌꯨ ꯊꯛꯇꯨꯅ ꯂꯩ꯫ ꯌꯨ ꯑꯁꯨꯝ ꯑꯁꯨꯝ ꯊꯛꯂꯛꯄ ꯃꯇꯝꯗ ꯃꯁꯥꯗꯨ ꯑꯁꯨꯝ ꯑꯁꯨꯝ ꯇꯦꯛꯈꯠꯂꯛꯇꯨꯅ ꯃꯃꯤꯠ ꯃꯅꯥ ꯁꯤꯡꯒꯠꯂꯛꯂꯝꯃꯤ꯫ ꯇꯨꯝꯅꯤꯡꯕꯒ ꯑꯃꯠꯇ ꯐꯥꯎꯈꯤꯗ꯭ꯔꯦ꯫ ꯅꯣꯡꯌꯥꯏ ꯌꯧꯔꯛꯄ ꯃꯇꯝꯗ ꯚꯨꯠ ꯑꯅꯤ ꯑꯍꯨꯝꯈꯛ ꯂꯥꯛꯂꯝꯃꯤ꯫ ꯃꯇꯝ ꯑꯗꯨꯗ ꯌꯨ ꯉꯥꯎꯕ ꯅꯨꯄꯥ ꯑꯗꯨꯅ ꯃꯍꯥꯛꯁꯤ ꯇꯥꯏꯕꯪ ꯃꯤꯅꯤ ꯆꯤꯡꯅꯈ꯭ꯔꯅꯤ ꯈꯟꯗꯨꯅ, "ꯃꯔꯨꯞꯁꯥ, ꯅꯈꯣꯏ ꯉꯁꯤꯗꯤ ꯌꯥꯝꯅ ꯊꯦꯡꯏꯅ" ꯍꯥꯏꯔꯝꯃꯤ꯫ ꯑꯇꯣꯞꯄ ꯚꯨꯠ ꯀꯌꯥꯃꯔꯨꯝ ꯑꯃꯁꯨ ꯃꯊꯪ ꯃꯊꯪ ꯃꯤꯊꯨꯡꯁꯪ ꯑꯗꯨꯗ ꯊꯨꯡꯂꯔꯝꯃꯤ꯫ ꯃꯗꯨꯗꯒꯤꯗꯤ ꯚꯨꯠ ꯑꯃꯅ ꯀꯣꯏꯂꯩ ꯂꯩꯔꯒ ꯍꯥꯏꯔꯝꯃꯤ, "ꯇꯥꯏꯕꯪ ꯃꯤ ꯃꯅꯝ ꯅꯝꯃꯤ, ꯑꯩꯈꯣꯏꯒꯤꯁꯤꯗ ꯇꯥꯏꯕꯪ ꯃꯤ ꯌꯥꯎꯔꯕ ꯃꯥꯜꯂꯦ" ꯍꯥꯏꯔꯝꯃꯤ꯫ ꯚꯨꯠ ꯑꯃꯅ ꯈꯨꯝꯃꯤ, "ꯑꯗꯨꯗꯤ ꯑꯩꯈꯣꯏ ꯃꯌꯥꯝꯁꯤ ꯃꯁꯤꯡ ꯊꯤꯗꯣꯛꯂꯒ ꯆꯨꯝꯕ꯭ꯔꯥ ꯌꯦꯡꯁꯤ" ꯍꯥꯏꯔꯝꯃꯤ꯫ ꯃꯗꯨ ꯇꯥꯕꯗ ꯌꯨ ꯉꯥꯎꯕ ꯅꯨꯄꯥ ꯑꯗꯨꯅ ꯐꯨꯛ ꯂꯥꯎꯅ ꯍꯧꯒꯠꯂꯒ, "ꯑꯃ, ꯑꯅꯤ, ꯑꯍꯨꯝ, ꯃꯔꯤ, ꯃꯉꯥ, ꯂꯣꯏꯅꯃꯛ ꯆꯨꯝꯂꯦ, ꯂꯣꯏꯅ ꯆꯨꯝꯂꯦ" ꯍꯥꯏꯗꯨꯅ ꯂꯥꯎꯔꯛꯈꯤ꯫ ꯚꯨꯠꯁꯤꯡꯗꯨ ꯃꯥꯅ ꯍꯥꯏꯕꯗꯨ ꯊꯥꯖꯗꯨꯅ ꯇꯨꯃꯤꯟ ꯂꯩꯅꯈ꯭ꯔꯦ꯫ ꯑꯃꯒ ꯑꯃꯒ ꯋꯥꯔꯤ ꯋꯥꯇꯥꯏ ꯁꯥꯟꯅꯕ ꯍꯧꯔꯛꯂꯝꯃꯤ꯫ ꯃꯗꯨꯗꯒꯤꯗꯤ ꯋꯥ ꯈꯔ ꯉꯥꯡꯒꯟꯕ ꯚꯨꯠ ꯑꯃꯅ, "ꯃꯔꯨꯞꯁꯥ, ꯅꯈꯣꯏ ꯃꯌꯥꯝ ꯑꯩꯅ ꯐꯝꯂꯤꯕ ꯃꯐꯝꯁꯤꯗ ꯁꯅꯥꯒꯤ ꯆꯐꯨ ꯇꯔꯦꯠ ꯐꯨꯝꯂꯒ ꯂꯩ ꯍꯥꯏꯕꯁꯤ ꯈꯪꯕ꯭ꯔꯥ?" ꯑꯁꯨꯝꯅ ꯍꯥꯏꯔꯝꯃꯤ꯫ ꯌꯨ ꯉꯥꯎꯕ ꯅꯨꯄꯥꯗꯨꯅ ꯚꯨꯠꯅ ꯐꯝꯂꯤꯕ ꯃꯐꯝꯗꯨ ꯈꯪꯖꯤꯜꯍꯧꯔꯦ꯫ ꯃꯈꯣꯏ ꯃꯌꯥꯝ ꯋꯥꯔꯤ ꯁꯥꯟꯅꯔꯒ ꯅꯣꯡ ꯉꯥꯟꯕ ꯐꯥꯎꯕ ꯂꯩ꯫ ꯅꯣꯡ ꯍꯦꯛ ꯉꯥꯟꯕꯒ ꯃꯈꯣꯏ ꯃꯌꯥꯝꯗꯨ ꯆꯠꯈ꯭ꯔꯦ꯫ ꯌꯨ ꯉꯥꯎꯕ ꯅꯨꯄꯥꯗꯨꯅ ꯁꯅꯥꯒꯤ ꯆꯐꯨ ꯇꯔꯦꯠꯇꯨ ꯂꯧꯊꯣꯛꯂꯝꯃꯤ꯫ ꯃꯍꯥꯛꯅ ꯐꯖꯈ꯭ꯔꯕ ꯌꯨꯝ ꯑꯃ ꯂꯩꯗꯨꯅ ꯃꯥꯒꯤ ꯃꯔꯨꯞ ꯀꯥꯅꯤ ꯆꯥꯕꯗꯨꯒ ꯅꯨꯡꯉꯥꯏꯅ ꯂꯩꯔꯦ꯫ ꯀꯥꯅꯤ ꯆꯥꯕ ꯅꯨꯄꯥ ꯑꯗꯨꯁꯨ ꯃꯤꯊꯨꯡꯁꯪ ꯑꯗꯨꯗ ꯆꯠꯈ꯭ꯔꯦ꯫ ꯃꯥꯗꯤ ꯀꯥꯅꯤ ꯄꯤꯛ ꯊꯟꯅ ꯆꯥꯁꯤꯟꯕꯗꯒꯤ ꯇꯨꯝꯅꯤꯡꯃꯟꯈꯤꯗꯨꯅ ꯚꯨꯠ ꯃꯌꯥꯝ ꯂꯥꯛꯄ ꯃꯇꯝꯗ ꯇꯨꯝꯂꯒ ꯂꯩꯔꯦ꯫ ꯚꯨꯠ ꯃꯌꯥꯝꯅ, "ꯉꯁꯤꯁꯨ ꯃꯤꯅꯝ ꯅꯝꯃꯤ꯫ ꯅꯍꯥꯟꯁꯨ ꯑꯇꯣꯞꯄ ꯃꯤ ꯌꯥꯎꯔꯝꯕꯗꯒꯤ ꯑꯩꯈꯣꯏꯒꯤ ꯁꯅꯥ ꯂꯨꯄꯥꯁꯤꯡꯗꯣ ꯄꯨꯔꯒ ꯆꯠꯈ꯭ꯔꯦꯗꯅ꯫ ꯉꯁꯤꯁꯨ ꯃꯁꯤꯡ ꯊꯤꯁꯤ" ꯑꯁꯨꯝꯅ ꯍꯥꯏꯅꯔꯝꯃꯤ꯫ ꯑꯃꯅ ꯍꯧꯒꯠꯂꯒ ꯃꯁꯤꯡ ꯊꯤꯕ ꯃꯇꯝꯗꯗꯤ ꯃꯈꯣꯏ ꯑꯃ ꯍꯦꯜꯂꯦ꯫ ꯆꯤꯡꯅꯗꯨꯅ ꯚꯨꯠ ꯑꯃꯅ ꯀꯥꯅꯤ ꯆꯥꯕꯒꯤ ꯃꯅꯥꯛꯇ ꯆꯪꯁꯤꯜꯂꯒ ꯌꯦꯡꯕꯗꯗꯤ ꯇꯥꯏꯕꯪ ꯃꯤꯅꯤ ꯍꯥꯏꯕ ꯈꯪꯂꯦ꯫ ꯃꯈꯣꯏ ꯃꯌꯥꯝ ꯆꯪꯗꯨꯅ ꯀꯥꯅꯤ ꯆꯥꯕꯒꯤ ꯃꯅꯥꯇꯣꯟꯗꯨ ꯑꯁꯨꯝ ꯆꯤꯡꯕꯗꯒꯤꯗꯤ ꯊꯒꯥꯏ ꯑꯍꯨꯝ ꯁꯥꯡꯗꯣꯛꯈ꯭ꯔꯦ꯫ ꯑꯗꯨꯗꯒꯤꯗꯤ ꯀꯥꯅꯤ ꯆꯥꯕꯗꯨ ꯃꯇꯣꯝꯇ ꯍꯨꯟꯗꯣꯛꯂꯝꯂꯒ ꯚꯨꯠꯁꯤꯡꯗꯨ ꯆꯠꯈ꯭ꯔꯦ꯫ ꯃꯊꯪꯒꯤ ꯑꯌꯨꯛꯇꯗꯤ ꯌꯨ ꯉꯥꯎꯕ ꯅꯨꯄꯥ ꯑꯗꯨꯅ ꯃꯥꯒꯤ ꯃꯔꯨꯞ ꯊꯤꯔꯛꯄ ꯃꯇꯝꯗꯗꯤ ꯃꯤꯊꯨꯡꯁꯪ ꯃꯅꯨꯡꯗ ꯁꯤꯔꯨꯝ ꯅꯥꯔꯨꯝ ꯇꯧꯔꯒ ꯂꯩꯔꯝꯕ ꯊꯦꯡꯅꯔꯝꯃꯤ꯫ ꯂꯝꯕꯤꯗ ꯀꯥꯅꯤ ꯆꯥꯕꯒꯤ ꯃꯅꯥꯇꯣꯟ ꯑꯁꯥꯡꯕꯗꯨ ꯎꯕ ꯃꯇꯝꯗ ꯑꯎꯕꯁꯤꯡꯅ ꯅꯣꯛꯅꯔꯝꯃꯤ꯫ ꯌꯨ ꯉꯥꯎꯕꯅ, "ꯋꯥꯔꯨꯒꯅꯨ, ꯅꯪꯒꯤ ꯐꯅꯅꯕ ꯍꯤꯗꯥꯛ ꯑꯩꯅ ꯆꯠꯇꯨꯅ ꯊꯤꯔꯨꯒꯗꯧꯔꯤꯕꯅꯤ" ꯑꯁꯨꯝꯅ ꯃꯍꯥꯛꯀꯤ ꯃꯔꯨꯞꯄꯨ ꯊꯦꯝꯖꯤꯟꯕꯤ꯫ ꯌꯨ ꯉꯥꯎꯕꯅ ꯍꯥꯟꯅꯒꯤ ꯃꯇꯧꯒꯨꯝ ꯃꯤꯊꯨꯡꯁꯪꯗ ꯑꯃꯨꯛ ꯂꯩꯔꯝꯃꯤ꯫ ꯃꯥꯅ ꯚꯨꯠ ꯃꯌꯥꯝ ꯌꯧꯔꯛꯄꯒꯗꯤ ꯑꯁꯨꯝꯅ ꯍꯥꯏꯔꯝꯃꯤ, "ꯃꯔꯨꯞ ꯃꯌꯥꯝ, ꯉꯁꯤꯗꯤ ꯇꯥꯏꯕꯪ ꯃꯤ ꯂꯩꯔꯝꯒꯗ꯭ꯔꯥ ꯍꯥꯏꯗꯨꯅ ꯉꯟꯅ ꯂꯥꯛꯂꯕꯅꯤ"꯫ ꯑꯗꯨꯗꯒꯤ ꯚꯨꯠ ꯑꯃꯅ, "ꯉꯁꯤꯁꯨ ꯇꯥꯏꯕꯪ ꯃꯤꯒꯤ ꯃꯅꯝ ꯅꯝꯃꯤ" ꯍꯥꯏꯔꯝꯃꯤ꯫ ꯌꯨ ꯉꯥꯎꯕꯅ ꯍꯥꯟꯅꯒꯤ ꯃꯇꯧꯒꯨꯝ ꯃꯁꯤꯡ ꯊꯤꯕ ꯃꯇꯝꯗ ꯚꯨꯠ ꯃꯌꯥꯝꯗꯨ ꯊꯥꯖꯔꯝꯃꯤ꯫ ꯋꯥꯔꯤ ꯁꯥꯟꯅꯕ ꯍꯧꯈ꯭ꯔꯦ꯫ ꯇꯥꯟꯖꯥ ꯌꯦꯡꯂꯒ ꯌꯨ ꯉꯥꯎꯕꯅ ꯍꯥꯏ, "ꯃꯔꯨꯞ ꯃꯌꯥꯝ, ꯑꯩꯅ ꯉꯛꯂꯤꯕꯗꯤ ꯉꯔꯥꯡꯒꯤ ꯃꯅꯥꯇꯣꯟ ꯑꯁꯥꯡꯕꯗꯣ ꯇꯦꯟꯁꯤꯜꯂꯛꯈꯤꯒꯗ꯭ꯔꯥ?" ꯃꯗꯨꯗ ꯂꯧꯁꯤꯡ ꯁꯤꯡꯕ ꯃꯥꯟꯕ ꯚꯨꯠ ꯑꯃꯅ ꯈꯨꯝꯂꯛꯂꯝꯃꯤ, "ꯃꯗꯨ ꯄꯔꯞ ꯄꯔꯞ ꯅꯨꯡꯉꯣꯛ ꯃꯆꯥ ꯑꯃꯅ ꯃꯅꯥꯇꯣꯟ ꯃꯇꯣꯟꯗ ꯇꯛꯍꯧꯔꯕꯗꯤ ꯐꯔꯛꯀꯗꯧꯔꯤꯕꯅꯤ꯫" ꯋꯥꯐꯝꯗꯨ ꯌꯨ ꯉꯥꯎꯕꯅ ꯈꯪꯖꯤꯟꯈꯤ꯫ ꯚꯨꯠ ꯃꯌꯥꯝ ꯆꯠꯅꯈ꯭ꯔꯕꯗ ꯌꯨ ꯉꯥꯎꯕꯗꯨꯅ ꯃꯌꯨꯝꯗ ꯍꯜꯂꯛꯇꯨꯅ ꯃꯥꯒꯤ ꯃꯔꯨꯞ ꯀꯥꯅꯤ ꯆꯥꯕꯗꯨꯗ ꯅꯨꯡꯉꯥꯏꯕ ꯄꯥꯎꯗꯨ ꯇꯝꯂꯝꯃꯤ꯫ ꯀꯥꯅꯤ ꯆꯥꯕꯅ ꯌꯥꯝꯅ ꯆꯦꯛꯁꯤꯟꯅ ꯅꯨꯡꯉꯣꯛ ꯃꯆꯥ ꯑꯃꯅ ꯃꯅꯥꯇꯣꯟꯗꯨ ꯇꯛꯂꯝꯃꯤ꯫ ꯃꯗꯨꯗꯒꯤꯗꯤ ꯃꯍꯥꯛꯀꯤ ꯃꯅꯥꯇꯣꯟꯗꯨ ꯍꯥꯟꯅꯒꯤ ꯃꯑꯣꯡꯗ ꯑꯃꯨꯛ ꯍꯟꯖꯤꯜꯂꯛꯂꯝꯃꯤ꯫ ꯃꯇꯧ ꯑꯁꯨꯝꯅ ꯃꯈꯣꯏ ꯅꯨꯡꯉꯥꯏꯅ ꯂꯩꯈꯤ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯤ ꯐꯨꯡꯒꯥ ꯋꯥꯔꯤ ꯁꯖꯤꯒ ꯀ꯭ꯋꯥꯛꯀ ꯃꯇꯥ ꯁꯥꯟꯅꯕ꯫ ꯊꯥꯏꯅ ꯃꯃꯥꯡꯉꯩꯗ ꯅꯤꯡꯊꯧ ꯄꯥꯟꯕ ꯂꯩꯕꯥꯛ ꯑꯃꯗ ꯁꯖꯤ ꯑꯃꯣꯝ ꯑꯃ ꯂꯩꯔꯝꯃꯤ꯫ ꯃꯍꯥꯛꯀꯤ ꯁꯖꯤ ꯂꯥꯕ ꯃꯄꯨꯔꯣꯏꯕꯗꯨ ꯌꯥꯝꯅ ꯅꯍꯥ ꯑꯣꯏꯅ ꯉꯟꯅ ꯁꯤꯈꯤ꯫ ꯁꯖꯤ ꯑꯃꯣꯝꯁꯤꯅ ꯃꯄꯨꯔꯣꯏꯕ ꯁꯤꯈꯤꯕꯒꯤ ꯌꯥꯝꯅ ꯃꯊ꯭ꯋꯥꯏ ꯅꯨꯡꯉꯥꯏꯇꯅ ꯃꯣꯡꯁꯣꯡ ꯑꯃꯗ ꯋꯥꯈꯜ ꯇꯧꯔꯒ ꯂꯩꯔꯤꯉꯩ ꯀ꯭ꯋꯥꯛ ꯑꯃꯈꯛ ꯂꯥꯛꯂꯝꯃꯤ꯫ ꯑꯗꯨꯒ ꯍꯥꯏꯔꯝꯃꯤ, "ꯍꯥ ꯏꯇꯥ, ꯅꯍꯥꯛ ꯀꯔꯤ ꯇꯧꯔꯤꯕꯅꯣ?" ꯃꯁꯤꯗꯒꯤ ꯁꯖꯤ ꯑꯃꯣꯝꯗꯨꯅ ꯋꯥꯔꯤ ꯄꯨꯝꯅꯃꯛ ꯀ꯭ꯋꯥꯛꯇ ꯇꯝꯂꯝꯃꯤ꯫ ꯀ꯭ꯋꯥꯛ ꯑꯁꯤꯅꯁꯨ ꯍꯥꯏꯔꯛꯏ, ꯃꯗꯨꯗꯤ ꯃꯈꯣꯏ ꯑꯅꯤꯃꯛ ꯆꯞ ꯃꯥꯟꯅꯔꯦ, ꯃꯥꯒꯤꯁꯨ ꯃꯄꯨꯔꯣꯏꯕ ꯁꯤꯈ꯭ꯔꯦ ꯍꯥꯏꯔꯝꯃꯤ꯫ ꯑꯗꯨꯅ ꯅꯨꯃꯤꯠ ꯑꯁꯤꯗꯒꯤ ꯍꯧꯗꯨꯅ ꯃꯇꯥ ꯁꯥꯟꯅꯔꯁꯤ ꯍꯥꯏꯗꯨꯅ ꯃꯈꯣꯏ ꯑꯅꯤꯗꯨ ꯃꯇꯥ ꯁꯥꯟꯅꯔꯦ꯫ ꯅꯣꯡꯃꯒꯤ ꯅꯨꯃꯤꯠ ꯑꯃꯗ ꯀ꯭ꯋꯥꯛ ꯑꯁꯤꯅ ꯁꯖꯤꯗ ꯍꯥꯏꯔꯝꯃꯤ, "ꯏꯇꯥ, ꯅꯪ ꯁꯪꯕꯗꯒꯤ ꯀꯔꯤꯃꯠꯇ ꯑꯅꯧ ꯑꯄꯦꯠ ꯆꯥꯕ ꯐꯪꯗ꯭ꯔꯦ꯫ ꯑꯗꯨꯅ ꯎꯍꯩ ꯋꯥꯍꯩ ꯄꯥꯟꯕ ꯃꯐꯝ ꯑꯃꯗ ꯀꯣꯏꯔꯨꯈꯤꯒꯦ꯫ ꯏꯇꯥ, ꯅꯪꯅ ꯀꯔꯤꯒꯨꯝꯕ ꯑꯋꯥꯕ ꯇꯥꯔꯛꯂꯕ ꯃꯇꯝꯗ ꯅꯇꯥ ꯑꯩꯕꯨ ꯀꯧꯔꯛꯎ꯫" ꯑꯁꯨꯝꯅ ꯍꯥꯏꯔꯝꯂꯒ ꯀ꯭ꯋꯥꯛꯇꯨ ꯆꯠꯈ꯭ꯔꯦ꯫ ꯍꯥꯏꯔꯤꯕ ꯇꯥꯟꯖꯥ ꯑꯁꯤꯗ ꯂꯝꯍꯨꯏ ꯑꯃꯣꯝ ꯑꯃꯅ ꯁꯖꯤ ꯑꯃꯣꯝꯁꯤ ꯍꯦꯛ ꯎꯕ ꯃꯇꯝꯗ ꯍꯔꯥꯎꯕꯒ ꯂꯣꯏꯅꯅ ꯆꯥꯕ ꯌꯥꯔꯒꯅꯤ ꯈꯟꯕꯗꯒꯤ ꯃꯈꯣꯏꯅꯤ ꯃꯇꯥ ꯁꯥꯟꯅꯔꯁꯤ ꯍꯥꯏꯅ ꯂꯝꯍꯨꯏꯅ ꯍꯥꯏꯔꯝꯃꯤ꯫ ꯃꯁꯤꯗꯒꯤ ꯃꯈꯣꯏ ꯑꯅꯤꯁꯨ ꯅꯨꯃꯤꯠ ꯑꯗꯨꯗꯒꯤ ꯍꯧꯅ ꯃꯇꯥ ꯁꯥꯟꯅꯔꯝꯃꯤ꯫ ꯂꯝꯍꯨꯏꯅ ꯁꯖꯤ ꯑꯃꯣꯝ ꯑꯁꯤꯗ ꯐꯠꯇꯕ ꯋꯥꯈꯜ ꯇꯧꯗꯨꯅ ꯍꯥꯏꯔꯝꯃꯤ, "ꯏꯇꯥ ꯁꯖꯤ, ꯅꯈꯣꯏꯗꯤ ꯌꯥꯝꯅ ꯆꯥꯒꯟꯕꯅꯤ꯫ ꯑꯗꯨꯅ ꯍꯩꯀ꯭ꯔꯨ ꯍꯧꯕ ꯃꯐꯝ ꯊꯤꯔꯨꯁꯤ, ꯑꯗꯨꯒ ꯏꯇꯥ ꯑꯩꯈꯣꯏꯅꯤ ꯆꯥꯃꯤꯟꯅꯁꯤ꯫" ꯂꯝꯍꯨꯏꯗꯨ ꯍꯩꯀ꯭ꯔꯨ ꯍꯧꯕ ꯃꯐꯝ ꯊꯤꯕ ꯆꯠꯈꯤ꯫ ꯂꯝꯍꯨꯏꯅ ꯈꯜꯂꯤ, ꯀꯔꯤꯒꯨꯝꯕ ꯁꯖꯤꯁꯤ ꯃꯥꯅ ꯄꯨꯗꯨꯅ ꯂꯥꯛꯄ ꯃꯇꯝꯗ ꯂꯥꯡ ꯑꯃꯗ ꯃꯥꯒꯤ ꯃꯈꯣꯡꯁꯤ ꯍꯦꯛ ꯊꯨꯔꯕꯗꯤ, ꯃꯇꯝ ꯑꯗꯨꯗ ꯃꯥꯅ ꯆꯪꯁꯤꯜꯂꯒ ꯆꯥꯔꯕꯗꯤ ꯍꯥꯎꯈ꯭ꯔꯅꯤꯗ꯫ ꯑꯁꯨꯝꯅ ꯈꯜꯂꯒ ꯂꯥꯛꯄ ꯃꯇꯝꯗ ꯂꯥꯡ ꯊꯥꯛꯂꯝꯕ ꯃꯐꯝ ꯑꯃꯈꯛ ꯊꯦꯡꯅꯔꯝꯃꯤ꯫ ꯂꯝꯍꯨꯏꯅ ꯐꯔꯦꯗ ꯈꯜꯂꯝꯃꯤ꯫ ꯍꯧꯖꯤꯛꯃꯛ ꯏꯇꯥ ꯁꯖꯤ ꯂꯧꯔꯨꯗꯕ ꯌꯥꯗꯦ ꯍꯥꯏꯗꯨꯅ ꯁꯖꯤꯗꯨꯒꯤ ꯃꯅꯥꯛꯇ ꯂꯥꯛꯇꯨꯅ ꯍꯩꯀ꯭ꯔꯨ ꯆꯥꯔꯨꯁꯤ ꯍꯥꯏꯗꯨꯅ ꯁꯖꯤꯗꯨꯕꯨ ꯇꯥꯠ ꯇꯧꯔꯒ ꯄꯨꯕꯤꯔꯛꯂꯦ꯫ ꯂꯝꯍꯨꯏ ꯑꯗꯨꯅ ꯂꯥꯡ ꯂꯩꯕ ꯃꯥꯏꯀꯩꯔꯣꯝꯗ ꯁꯖꯤꯗꯨ ꯄꯨꯔꯒ ꯂꯥꯛꯂꯦ꯫ ꯂꯥꯏꯕꯛ ꯊꯤꯕꯗꯒꯤ ꯁꯖꯤꯗꯨ ꯂꯥꯡꯗꯨꯅ ꯊꯨꯕꯗꯒꯤ ꯃꯈꯣꯡ ꯑꯅꯤꯗꯨ ꯐꯅ ꯀꯟꯅ ꯍꯣꯠꯅꯔꯕꯁꯨ ꯅꯥꯟꯊꯣꯛꯄ ꯉꯝꯗ꯭ꯔꯦ꯫ ꯂꯥꯡꯗꯨꯁꯨ ꯍꯥꯏꯒꯠꯂꯥꯡ ꯑꯣꯏꯔꯝꯕꯗꯒꯤ ꯎꯒꯤ ꯀꯥꯆꯤ ꯑꯃꯒꯤ ꯃꯊꯛꯇ ꯍꯥꯏꯒꯠꯈꯤꯗꯨꯅ ꯂꯩꯈ꯭ꯔꯦ꯫ ꯂꯝꯍꯨꯏ ꯑꯁꯤꯅꯁꯨ ꯆꯥꯕ ꯐꯪꯗ꯭ꯔꯦ꯫ ꯃꯥꯅ ꯅꯤꯡꯕ ꯄꯨꯝꯅꯃꯛ ꯀꯥꯏꯔꯦ꯫ ꯂꯝꯍꯨꯏꯅ ꯑꯃꯨꯛꯁꯨ ꯈꯜꯂꯛꯈꯤ, ꯂꯥꯡ ꯊꯥꯛꯂꯤꯕ ꯅꯨꯄꯥ ꯑꯁꯤꯅ ꯂꯥꯡꯗꯒꯤ ꯁꯖꯤꯁꯤ ꯂꯧꯊꯣꯛꯂꯒ ꯁꯦꯝꯂꯛꯄ ꯃꯇꯝ ꯑꯗꯨꯗ ꯃꯍꯥꯛꯅ ꯆꯦꯟꯁꯤꯜꯂꯒ ꯂꯥꯛꯇꯨꯅ ꯆꯥꯊꯣꯛꯀꯦ ꯈꯜꯂꯝꯃꯤ꯫ ꯃꯔꯝ ꯑꯗꯨꯅ ꯃꯍꯥꯛ ꯅꯥꯊꯩꯔꯒ ꯃꯐꯝꯗꯨꯗ ꯂꯩꯔꯝꯃꯤ꯫ ꯁꯖꯤ ꯑꯗꯨꯅ ꯃꯇꯥ ꯀ꯭ꯋꯥꯛꯄꯨ ꯅꯤꯡꯁꯤꯡꯂꯛꯇꯨꯅ ꯍꯟꯅ ꯍꯟꯅ ꯀꯧꯔꯝꯃꯤ꯫ ꯀ꯭ꯋꯥꯛ ꯑꯁꯤꯅ ꯁꯖꯤꯅ ꯀꯧꯕꯗꯨ ꯇꯥꯕꯗꯒꯤ ꯃꯅꯥꯛ ꯇꯝꯅ ꯄꯥꯏꯁꯤꯜꯂꯛꯄ ꯃꯇꯝꯗꯗꯤ ꯍꯥꯏꯒꯠꯂꯥꯡ ꯑꯃꯅ ꯁꯖꯤꯕꯨ ꯊꯨꯗꯨꯅ ꯂꯩꯔꯝꯕ ꯎꯕꯗ ꯌꯥꯝꯅ ꯃꯊ꯭ꯋꯥꯏ ꯋꯥꯗꯨꯅ ꯍꯥꯏꯔꯝꯃꯤ꯫ ꯋꯥꯔꯤ ꯄꯨꯝꯅꯃꯛ ꯁꯖꯤꯅ ꯍꯥꯏꯕꯗꯒꯤ ꯃꯍꯥꯛꯅ ꯂꯣꯏꯅꯃꯛ ꯈꯪꯂꯦ꯫ ꯀ꯭ꯋꯥꯛ ꯋꯥꯈꯜ ꯉꯥꯏꯍꯥꯛ ꯇꯧꯔꯒ ꯈꯨꯝꯂꯛꯈꯤ, "ꯏꯇꯥ ꯁꯖꯤ, ꯑꯩꯗꯤ ꯅꯪꯒꯤ ꯅꯊ꯭ꯋꯥꯏ ꯀꯟꯕ ꯉꯝꯒꯅꯤ ꯍꯥꯏꯕꯁꯨ ꯊꯥꯖꯗꯦ꯫ ꯑꯗꯨꯕꯨ ꯏꯇꯥ, ꯂꯥꯡꯒꯤ ꯃꯄꯨꯁꯤꯅ ꯂꯥꯛꯄ ꯃꯇꯝꯗ ꯑꯩꯅ ꯏꯇꯥ ꯅꯪꯒꯤ ꯅꯤꯡꯒꯣꯡ ꯑꯁꯤꯗ ꯏꯆꯤꯜ ꯑꯇꯨꯝꯕꯁꯤꯅ ꯍꯟ ꯍꯟꯗꯨꯅ ꯆꯥꯒꯦ꯫ ꯂꯥꯡ ꯃꯄꯨꯁꯤꯅ ꯉꯔꯥꯡ ꯁꯤꯕ ꯑꯣꯏꯔꯝꯂꯒꯅꯤ ꯈꯟꯗꯨꯅ, ꯄꯨꯝꯂꯝꯂꯒꯅꯤ ꯈꯟꯗꯨꯅ ꯂꯧꯊꯣꯛꯂꯒ ꯂꯩꯕꯥꯛꯇ ꯊꯝꯕ ꯃꯇꯝꯗ, ꯑꯩꯅ ꯏꯇꯥ ꯍꯥꯏꯅ ꯀꯧꯔꯛꯄ ꯃꯇꯝꯗ ꯅꯍꯥꯛ ꯍꯧꯒꯠꯇꯨꯅ ꯆꯦꯟꯈꯣ꯫ ꯏꯇꯥ, ꯅꯪ ꯑꯩꯒꯤ ꯏꯆꯤꯜꯁꯤꯅ ꯍꯟꯕ ꯃꯇꯝꯗ ꯅꯥꯔꯕꯁꯨ ꯑꯗꯨꯃꯛ ꯈꯥꯡꯉꯨ꯫" ꯑꯁꯨꯝꯅ ꯁꯔꯧ ꯁꯤꯟꯅꯔꯕ ꯃꯇꯨꯡꯗ ꯃꯈꯣꯏ ꯑꯅꯤꯃꯛ ꯂꯥꯡ ꯃꯄꯨ ꯂꯥꯛꯄ ꯉꯥꯏꯔꯒ ꯂꯩꯈ꯭ꯔꯦ꯫ ꯂꯥꯡ ꯀꯥꯏꯕ ꯂꯥꯛꯄ ꯎꯕꯗ ꯉꯁꯥꯏ ꯀ꯭ꯋꯥꯛꯅ ꯍꯥꯏꯕꯗꯨ ꯁꯖꯤꯗꯨꯅ ꯑꯗꯨꯃꯛ ꯇꯧꯔꯝꯃꯤ꯫ ꯃꯗꯨ ꯎꯕ ꯃꯇꯝꯗ ꯂꯥꯡ ꯃꯄꯨꯗꯨꯅ, "ꯏꯁ, ꯁꯤꯗꯤ ꯉꯔꯥꯡ ꯁꯤꯕ ꯑꯣꯏꯔꯝꯂꯒꯅꯤ, ꯄꯨꯝꯂꯝꯂꯒꯅꯤ" ꯍꯥꯏꯗꯨꯅ ꯈꯜꯂꯝꯃꯤ꯫ ꯃꯇꯝ ꯑꯗꯨꯗ ꯀ꯭ꯋꯥꯛꯅ ꯏꯇꯥ ꯍꯥꯏꯅ ꯀꯧꯔꯛꯄ ꯃꯇꯝꯗ ꯁꯖꯤꯗꯨ ꯐꯨꯛ ꯍꯧꯒꯠꯇꯨꯅ ꯆꯦꯟꯈ꯭ꯔꯦ꯫ ꯂꯝꯍꯨꯏꯅ ꯂꯣꯠꯂꯒ ꯂꯩꯔꯤꯕ ꯃꯐꯝ ꯑꯗꯣꯝꯗ ꯆꯦꯟꯁꯤꯟꯈ꯭ꯔꯦ, ꯑꯗꯨꯒ ꯂꯣꯛ ꯇꯝꯅ ꯆꯦꯟꯈꯤ꯫ ꯃꯇꯝ ꯑꯗꯨꯗ ꯂꯥꯡ ꯃꯄꯨꯗꯨꯅ ꯁꯖꯤꯗꯨ ꯇꯥꯟꯅꯔꯛꯄ ꯃꯇꯝꯗ ꯂꯨꯝꯂꯒ ꯂꯩꯔꯤꯕ ꯂꯝꯍꯨꯏꯗꯨ ꯊꯦꯡꯅꯔꯝꯃꯤ꯫ ꯂꯥꯡ ꯃꯄꯨꯗꯨꯅ ꯄꯥꯏꯔꯤꯕ ꯇꯥ ꯑꯗꯨꯅ ꯂꯪꯗꯨꯅ ꯍꯥꯠꯂꯝꯃꯤ꯫ ꯂꯥꯏꯅ ꯇꯝꯕꯤꯔꯕꯅꯤ ꯈꯟꯗꯨꯅ ꯂꯝꯍꯨꯏ ꯑꯁꯤꯕꯗꯨ ꯃꯌꯨꯝꯗ ꯄꯨꯗꯨꯅ ꯍꯟꯈ꯭ꯔꯦ꯫ ꯂꯥꯟꯖꯗꯕ ꯁꯖꯤ ꯑꯃꯣꯝꯗꯨꯗꯤ ꯌꯦꯛꯅꯕꯁꯤꯡꯒꯤ ꯃꯈꯨꯠꯇꯒꯤ ꯅꯥꯟꯊꯣꯛꯇꯨꯅ ꯅꯨꯡꯉꯥꯏꯅ ꯄꯥꯟꯈꯤ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯤ ꯐꯨꯡꯒꯥ ꯋꯥꯔꯤ, ꯐꯠꯇꯕ ꯅꯨꯄꯤ꯫ ꯊꯥꯏꯅ ꯃꯃꯥꯡꯉꯩꯗ ꯈꯨꯔꯥꯏ ꯈꯨꯟꯐꯝꯂꯦꯟꯗ ꯂꯝꯒꯥꯡ ꯂꯩꯃ ꯀꯧꯕꯤ ꯅꯨꯄꯤ ꯑꯃ ꯄꯣꯛꯈꯤ꯫ ꯃꯁꯛ ꯐꯖꯩ, ꯁꯕꯥꯟ ꯐꯖꯩ, ꯃꯊꯤꯛ ꯃꯊꯥ ꯅꯣꯡꯁꯥꯒꯨꯝꯃꯤ, ꯈ꯭ꯋꯥꯡ ꯄꯟꯁꯤꯐꯝꯗꯨ ꯂꯥꯡꯕꯜ ꯎꯆꯤ ꯈꯣꯏꯒꯨꯝꯃꯤ, ꯐꯩꯔꯨ ꯇꯥꯕꯨ ꯌꯦꯡꯂꯒ ꯂꯦꯝꯐꯨ ꯂꯦꯝꯕ꯭ꯔꯥꯒꯨꯝꯃꯤ, ꯈꯨꯕꯣꯝ ꯇꯥꯕꯨ ꯌꯦꯡꯂꯒꯁꯨ ꯆꯪꯕꯤ ꯊꯔꯣꯒꯨꯝꯃꯤ꯫ ꯃꯈꯣꯡ ꯈꯨꯔꯨꯝ ꯈꯣꯡꯗꯥꯅꯦ, ꯈꯨꯅꯤꯡ ꯉꯥꯇꯦꯟ ꯆꯤꯟꯗꯥꯅꯦ, ꯆꯤꯟꯕꯥꯟ ꯌꯦꯡꯉꯤ ꯋꯥꯔꯛ ꯇꯌꯥꯟ ꯃꯥꯜꯂꯤ, ꯌꯥꯇꯥꯗꯤ ꯀꯝꯐꯣꯏ ꯃꯔꯨꯒꯨꯝꯃꯤ, ꯑꯆꯧ ꯄꯤꯁꯛ ꯅꯥꯏꯗꯦ꯫ ꯄꯥꯝꯕꯣꯝꯗꯤ ꯇꯥꯡꯖ ꯃꯔꯨꯝ ꯄꯨꯒꯨꯝꯃꯤ, ꯈꯨꯠꯀꯤ ꯈꯨꯕꯣꯝ ꯈꯨꯗꯥꯡꯗꯤ ꯂꯩꯔꯣꯟ ꯅꯨꯡꯒꯤ ꯊꯝꯕꯧꯒꯨꯝꯃꯤ꯫ ꯃꯍꯥꯛꯅ ꯆꯥꯎꯕ ꯃꯄꯨꯡ ꯐꯥꯔꯕꯗ ꯄꯂꯦꯝ ꯄꯟꯊꯧꯅ ꯏꯃꯣꯝ ꯑꯁꯤꯕꯨ ꯀꯅꯥꯗ ꯊꯥꯖꯁꯤꯒꯦ ꯍꯥꯏꯅ ꯈꯟꯅꯔꯝꯃꯤ꯫ ꯈꯨꯔꯥꯏ ꯈꯨꯟꯐꯝꯗ ꯂꯝꯒꯥꯡ ꯅꯤꯡꯊꯧ ꯀꯧꯕ ꯑꯃꯁꯨ ꯂꯩꯔꯝꯃꯤ꯫ ꯂꯝꯒꯥꯡ ꯅꯤꯡꯊꯧꯗꯤ ꯃꯁꯛ ꯌꯥꯝꯅ ꯊꯤ, ꯃꯔꯝꯗꯤ ꯌꯥꯝꯅ ꯃꯣꯠꯂꯝꯃꯤ꯫ ꯃꯍꯥꯛ ꯂꯥꯏꯔꯤꯛ ꯌꯥꯝꯅ ꯍꯩꯔꯝꯃꯤ, ꯂꯥꯏꯔꯕꯗꯤ ꯂꯥꯏꯔꯔꯝꯃꯤ꯫ ꯂꯜꯗꯤ ꯃꯥꯡꯈꯤ, ꯂꯥꯏꯔꯤꯛꯇꯤ ꯃꯥꯡꯕ ꯂꯩꯇꯦ ꯈꯟꯗꯨꯅ ꯂꯝꯒꯥꯡ ꯅꯤꯡꯊꯧꯗ ꯃꯆꯥꯅꯨꯄꯤꯕꯨ ꯊꯥꯖꯔꯝꯃꯤ꯫ ꯂꯝꯒꯥꯡ ꯂꯩꯃꯅꯗꯤ ꯅꯤꯡꯊꯧꯗꯨꯕꯨ ꯃꯁꯛ ꯊꯤꯕꯒꯤ ꯄꯥꯝꯈꯤꯗꯦ, ꯑꯗꯨꯕꯨ ꯄꯥꯝꯗ ꯄꯥꯝꯗ ꯂꯩꯈ꯭ꯔꯦ꯫ ꯂꯝꯒꯥꯡ ꯂꯩꯃꯗꯤ ꯄꯥꯝꯗꯕ ꯅꯨꯄꯥꯗ ꯂꯩꯔꯕꯅꯤ ꯍꯥꯏꯗꯨꯅ ꯊꯕꯛ ꯁꯨꯗꯦ, ꯂꯩꯀꯥꯏ ꯀꯣꯏꯗꯨꯅ ꯂꯩ꯫ ꯃꯥꯒꯤ ꯅꯨꯄꯥꯕꯨ ꯊꯧꯁꯥꯔꯝꯗꯦ꯫ ꯑꯁꯨꯝꯅ ꯄꯥꯝꯗ ꯄꯥꯝꯗ ꯂꯩꯔꯛꯄꯅ ꯃꯃꯣꯝ ꯑꯃ ꯄꯣꯛꯂꯦ, ꯃꯃꯤꯡꯗꯤ ꯂꯪꯃꯥꯏ ꯄꯨꯔꯥꯕꯤ ꯍꯥꯏꯅ ꯀꯧꯔꯦ꯫ ꯂꯪꯃꯥꯏ ꯄꯨꯔꯥꯕꯤꯅ ꯆꯍꯤ 5 ꯁꯨꯔꯛꯄ ꯃꯇꯝꯗ ꯃꯄꯥꯔꯤ ꯑꯃꯒ ꯄꯣꯛꯂꯦ꯫ ꯃꯃꯤꯡꯅ ꯂꯪꯃꯥꯏ ꯄꯨꯔꯥꯕ ꯍꯥꯏꯅ ꯀꯧꯈꯤ꯫ ꯂꯪꯃꯥꯏ ꯄꯨꯔꯥꯕꯅ ꯆꯍꯤ 2 ꯁꯨꯔꯛꯄ ꯃꯇꯝꯗ ꯄꯟꯊꯧꯗꯨ ꯌꯥꯝꯅ ꯀꯟꯅ ꯅꯥꯗꯨꯅ ꯁꯤꯈ꯭ꯔꯦ꯫ ꯅꯨꯃꯤꯠꯇꯨꯗ ꯂꯝꯒꯥꯡ ꯅꯤꯡꯊꯧꯒꯤ ꯃꯃꯥꯅ ꯍꯥꯏꯔꯝꯃꯤ, "ꯏꯃꯧ ꯏꯕꯦꯝꯃ ꯂꯝꯒꯥꯡ ꯂꯩꯃ, ꯅꯄꯨꯔꯣꯏꯕꯒꯤ ꯃꯩꯀꯣꯏ ꯆꯐꯨ ꯂꯩꯇꯦ, ꯅꯪ ꯈꯔ ꯂꯩꯔꯨ꯫" ꯑꯁꯨꯝꯅ ꯍꯥꯏꯕꯗꯒꯤ ꯂꯩꯒꯦ ꯍꯥꯏꯗꯨꯅ ꯂꯥꯛꯄꯗ ꯂꯝꯕꯤꯗ ꯏꯁꯤꯡ ꯃꯄꯥꯟꯗ ꯁꯥꯃꯨ ꯏꯔꯨꯖꯕ ꯃꯍꯥꯛꯅ ꯊꯦꯡꯅꯔꯝꯃꯤ꯫ ꯃꯗꯨ ꯌꯦꯡꯂꯒ ꯀꯨꯝꯍꯩ ꯌꯦꯡꯗꯨꯅ ꯂꯩꯔꯤꯉꯩ ꯆꯐꯨ ꯂꯩꯍꯧꯗ꯭ꯔꯦ꯫ ꯃꯥꯅ ꯃꯌꯨꯝꯗ ꯍꯜꯂꯛꯄꯗꯗꯤ ꯃꯅꯦꯝꯕꯣꯛꯅ ꯂꯩꯀꯥꯏꯗꯒꯤ ꯂꯧꯔꯨꯗꯨꯅ ꯄꯣꯠꯂꯣꯏꯕ ꯂꯣꯏꯔꯝꯂꯦ꯫ ꯃꯗꯨꯒꯤ ꯃꯇꯨꯡ ꯊꯥ 3 ꯁꯨꯕꯗ ꯃꯀꯨꯒ ꯃꯅꯦꯝꯒꯁꯨ ꯑꯗꯨꯃꯛ ꯁꯤꯈꯤ꯫ ꯂꯝꯒꯥꯡ ꯂꯩꯃꯗꯨ ꯊꯕꯛ ꯁꯨꯗꯨꯅ ꯑꯔꯩꯕ ꯂꯜ ꯌꯣꯟꯗꯨꯅ ꯆꯥꯔꯝꯃꯤ꯫ ꯃꯃꯩꯊꯪꯗꯗꯤ ꯌꯣꯟꯅꯤꯡꯉꯥꯏ ꯄꯣꯠ ꯑꯃꯠꯇ ꯂꯩꯇꯕꯗꯒꯤ ꯂꯩꯀꯥꯏꯗ ꯐꯧꯁꯨ ꯂꯪꯗꯨꯅ ꯍꯤꯡꯂꯛꯂꯝꯃꯤ꯫ ꯃꯆꯥ ꯑꯅꯤꯗꯨ ꯄꯥꯝꯗꯕ ꯅꯨꯄꯥꯒꯤ ꯃꯆꯥꯅꯤ ꯍꯥꯏꯗꯨꯅ ꯄꯤꯖ ꯄꯤꯊꯛꯈꯤꯗꯦ꯫ ꯃꯔꯝ ꯑꯗꯨꯅ ꯂꯩꯀꯥꯏꯅ ꯃꯆꯥ ꯄꯤꯖꯅꯤꯡꯗꯦ ꯍꯥꯏꯗꯨꯅ ꯐꯧꯁꯨ ꯂꯪꯍꯟꯈꯤꯗꯦ꯫ ꯃꯔꯝ ꯑꯗꯨꯅ ꯑꯩꯈꯣꯏꯅ ꯈꯪꯒꯗꯕꯗꯤ ꯐꯠꯇꯕ ꯃꯔꯝ ꯃꯔꯤꯅꯤ: ꯂꯩꯃꯤꯟꯅꯕ ꯅꯨꯡꯉꯥꯏꯇꯕ ꯅꯨꯄꯤ ꯐꯠꯇꯕ, ꯃꯌꯨꯝ ꯆꯪꯕ ꯁꯥꯎꯕ ꯈꯣꯏ, ꯍꯤꯞꯃꯤꯟꯅꯕ ꯅꯨꯡꯉꯥꯏꯇꯕ ꯃꯥ, ꯃꯔꯨꯞ ꯑꯣꯏꯕ ꯌꯥꯗꯕ ꯂꯤꯟꯅꯤ꯫ ꯑꯁꯨꯝꯅ ꯃꯁꯛ ꯃꯇꯧ ꯐꯖꯕꯤ ꯅꯨꯄꯤ ꯑꯣꯏꯔꯕꯁꯨ ꯃꯕꯨꯛꯆꯦꯜ ꯐꯠꯇꯕꯗꯒꯤ ꯄꯨꯟꯁꯤ ꯋꯥꯅ ꯂꯦꯟꯈꯤ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯤ ꯐꯨꯡꯒꯥ ꯋꯥꯔꯤ ꯇꯦꯛꯇꯦꯛ ꯄꯥꯜ꯫ ꯍꯥꯏꯔꯤꯕ ꯋꯥꯔꯤꯁꯤ ꯃꯃꯥꯡꯗ ꯍꯥꯞꯆꯈꯤꯕ ꯋꯥꯔꯤꯁꯤꯡꯒ ꯍꯥꯏꯐꯦꯠ ꯃꯥꯟꯅꯩ, ꯆꯞ ꯃꯥꯟꯅꯕꯗꯤ ꯅꯠꯇꯦ꯫ ꯊꯥꯏꯅ ꯃꯃꯥꯡꯉꯩꯗ ꯌꯥꯝꯅ ꯂꯥꯏꯔꯕ ꯅꯨꯄꯥ ꯑꯃ ꯂꯩꯔꯝꯃꯤ꯫ ꯃꯍꯥꯛꯀꯤ ꯃꯆꯥꯅꯨꯄꯥ ꯇꯔꯦꯠ ꯄꯣꯛꯂꯝꯃꯤ꯫ ꯃꯇꯝ ꯈꯔ ꯂꯩꯔꯒ ꯅꯨꯄꯥꯗꯨ ꯁꯤꯗꯣꯛꯈ꯭ꯔꯦ꯫ ꯃꯁꯤꯗꯒꯤ ꯃꯆꯥ ꯇꯔꯦꯠ ꯑꯗꯨꯅ ꯃꯄꯥꯒꯤ ꯀꯔꯃꯒꯤꯗꯃꯛ ꯖꯪꯒꯜꯗ ꯁꯤꯡ ꯆꯟꯕ ꯂꯥꯛꯂꯝꯃꯤ꯫ ꯃꯈꯣꯏ ꯇꯔꯦꯠꯅ ꯖꯪꯒꯜꯗꯒꯤ ꯊꯣꯔꯛꯄ ꯃꯇꯝꯗ, "ꯑꯩꯈꯣꯏꯁꯤ ꯖꯪꯒꯜꯗ ꯆꯠꯂꯨꯕꯅꯤꯅ ꯃꯁꯤꯡ ꯁꯨꯕ꯭ꯔꯥ ꯁꯨꯗꯕ꯭ꯔꯥ" ꯍꯥꯏꯗꯨꯅ ꯃꯁꯤꯡ ꯊꯤꯔꯝꯃꯤ꯫ ꯃꯁꯤꯡ ꯊꯤꯕ ꯈꯨꯗꯤꯡꯒꯤ ꯊꯤꯔꯤꯕ ꯃꯁꯥꯗꯤ ꯊꯥꯗꯕꯗꯒꯤ ꯃꯈꯣꯏ ꯇꯔꯨꯛꯇꯒꯤ ꯍꯦꯟꯗ꯭ꯔꯦ꯫ ꯑꯃ ꯋꯥꯠꯂꯦ ꯍꯥꯏꯗꯨꯅ ꯄꯪꯀꯞꯇ ꯀꯞꯅꯔꯝꯃꯤ꯫ ꯃꯇꯝ ꯑꯁꯤꯗ ꯕ꯭ꯔꯥꯍꯃꯟ ꯑꯃꯈꯛ ꯂꯥꯛꯂꯝꯃꯤ꯫ ꯑꯗꯨꯒ ꯕ꯭ꯔꯥꯍꯃꯟꯗꯨꯅ ꯃꯈꯣꯏꯅ ꯀꯞꯂꯤꯕ ꯀꯔꯤꯒꯤꯅꯣ ꯍꯪꯂꯝꯃꯤ꯫ ꯃꯁꯤꯗ ꯃꯈꯣꯏꯅ ꯖꯪꯒꯜꯗ ꯆꯠꯂꯨꯕꯒꯤ ꯃꯁꯤꯡ ꯁꯨꯗꯕꯗꯨ ꯇꯝꯂꯝꯃꯤ꯫ ꯃꯁꯤꯗꯒꯤ ꯕ꯭ꯔꯥꯍꯃꯟꯗꯨꯅ, "ꯑꯩꯅ ꯊꯤꯕ ꯃꯇꯝꯗ ꯁꯨꯔꯕꯗꯤ ꯅꯈꯣꯏ ꯑꯩꯒꯤ ꯃꯤꯅꯥꯏ ꯑꯣꯏꯕ ꯌꯥꯕ꯭ꯔꯥ?" ꯍꯥꯏꯔꯝꯃꯤ꯫ ꯕ꯭ꯔꯥꯍꯃꯟ ꯑꯗꯨꯅ ꯊꯤꯕꯗ ꯃꯈꯣꯏ ꯇꯔꯦꯠ ꯁꯨꯕꯗꯒꯤ ꯍꯥꯏꯅꯈꯤꯕꯒꯤ ꯃꯇꯨꯡ ꯏꯟꯅ ꯕ꯭ꯔꯥꯍꯃꯟꯒꯤ ꯃꯌꯨꯝꯗ ꯃꯤꯅꯥꯏ ꯑꯣꯏꯔꯦ꯫ ꯃꯁꯤꯒꯤ ꯃꯇꯨꯡ ꯅꯨꯃꯤꯠ ꯀꯌꯥꯅꯤ ꯍꯧꯈ꯭ꯔꯦ꯫ ꯃꯤꯅꯥꯏ ꯇꯔꯦꯠꯇꯨ ꯃꯁꯥ ꯃꯎ ꯐꯔꯛꯄ ꯎꯕꯗ ꯕ꯭ꯔꯥꯍꯃꯟꯗꯨꯅ ꯈꯜꯂꯤ, "ꯃꯈꯣꯏꯕꯨ ꯑꯁꯨꯝ ꯊꯥꯛꯂꯕꯗꯤ ꯑꯩꯒꯤ ꯂꯟ ꯊꯨꯝ ꯄꯨꯝꯅꯃꯛ ꯃꯥꯡꯕ ꯇꯥꯔꯦ꯫ ꯃꯈꯣꯏꯁꯤ ꯍꯥꯠꯇꯕ ꯌꯥꯗ꯭ꯔꯦ" ꯍꯥꯏꯗꯨꯅ ꯆꯤꯡ ꯑꯃꯗ ꯅꯨꯡꯖꯥꯎ ꯂꯩꯕ ꯃꯐꯝ ꯑꯃꯗ ꯄꯨꯔꯛꯈꯤ꯫ "ꯑꯩꯈꯣꯏꯅ ꯁꯤꯗ ꯂꯥꯛꯂꯤꯕꯁꯤ ꯎ ꯌꯥꯟꯕ ꯂꯥꯛꯄꯅꯤ꯫ ꯎꯁꯤ ꯂꯩꯕꯥꯛꯇ ꯇꯥꯍꯟꯕ ꯌꯥꯗꯦ, ꯑꯣꯛꯀꯗꯕꯅꯤ" ꯍꯥꯏꯗꯨꯅ ꯎꯖꯥꯎꯗꯨ ꯑꯣꯛꯍꯜꯂꯝꯃꯤ꯫ ꯃꯈꯣꯏ ꯇꯔꯦꯠꯀꯤ ꯃꯅꯨꯡꯗ ꯇꯔꯨꯛꯇꯤ ꯁꯤꯔꯦ꯫ ꯏꯇꯣꯟ ꯇꯣꯟꯕ ꯇꯦꯛꯇꯦꯛꯄꯥꯜꯗꯨꯗꯤ ꯍꯤꯡꯍꯧꯔꯦ꯫ ꯇꯦꯛꯇꯦꯛꯄꯥꯜꯗ ꯑꯁꯨꯝꯅ ꯍꯪꯂꯝꯃꯤ, "ꯏꯕꯨꯡꯉꯣ, ꯃꯈꯣꯏꯁꯤꯗꯤ ꯀꯝꯗꯧꯅꯤ?" ꯇꯦꯛꯇꯦꯛꯄꯥꯜꯅ, "ꯇꯨꯔꯒ ꯎꯕꯨ ꯑꯣꯛꯀꯅꯤ ꯈꯜꯂꯤꯕ ꯃꯈꯣꯏꯗꯤ ꯑꯄꯪꯕꯅꯤ, ꯁꯤꯅꯤꯡ ꯁꯤꯖꯁꯅꯨ" ꯍꯥꯏꯔꯒ ꯕ꯭ꯔꯥꯍꯃꯟꯒ ꯄꯨꯟꯅ ꯍꯜꯂꯛꯂꯝꯃꯤ꯫ ꯑꯗꯨꯗꯒꯤꯗꯤ ꯕ꯭ꯔꯥꯍꯃꯟꯅ ꯑꯃꯨꯛ ꯈꯜꯂꯛꯈꯤ, "ꯃꯁꯤꯕꯨ ꯃꯇꯧ ꯀꯔꯝꯅ ꯍꯥꯠꯁꯤꯒꯦ?" ꯑꯗꯨꯗꯒꯤꯗꯤ ꯃꯥꯒꯤ ꯃꯆꯟ ꯍꯤꯡꯆꯥꯕꯤꯗꯨꯒꯤ ꯃꯅꯥꯛꯇ ꯊꯥꯔꯒꯦ ꯈꯜꯂꯦ꯫ ꯃꯔꯝ ꯑꯗꯨꯅ ꯆꯤꯊꯤ ꯑꯃ ꯏꯔꯦ꯫ ꯆꯤꯊꯤꯒꯤ ꯃꯔꯣꯜꯗꯤ, "ꯇꯦꯛꯇꯦꯛꯄꯥꯜꯁꯤ ꯌꯨꯝꯗ ꯑꯃꯨꯛ ꯍꯟꯅ ꯍꯜꯂꯛꯍꯜꯂꯒꯅꯨ, ꯆꯥꯊꯣꯛꯈ꯭ꯔꯣ" ꯍꯥꯏꯅ ꯏꯔꯝꯃꯤ꯫ ꯑꯗꯨꯒ ꯆꯤꯊꯤꯗꯨ ꯇꯦꯛꯇꯦꯛꯄꯥꯜꯗ ꯃꯆꯟꯅꯨꯄꯤꯒꯤ ꯃꯅꯥꯛꯇ ꯊꯤꯜꯂꯨꯁꯣ ꯍꯥꯏꯗꯨꯅ ꯍꯥꯏꯔꯝꯃꯤ꯫ ꯇꯦꯛꯇꯦꯛꯄꯥꯜꯗꯤ ꯂꯥꯏꯔꯤꯛ ꯄꯥꯕ ꯊꯣꯛꯇꯦ, ꯏꯔꯤꯕꯗꯨꯁꯨ ꯈꯪꯗꯦ꯫ ꯃꯥꯗꯤ ꯍꯥꯏꯔꯤꯕ ꯆꯤꯊꯤꯗꯨ ꯃꯀꯣꯛꯇ ꯑꯗꯨꯝ ꯊꯦꯠꯇꯨꯅ ꯄꯨꯔꯒ ꯆꯠꯈ꯭ꯔꯦ꯫ ꯇꯦꯛꯇꯦꯛꯄꯥꯜꯅ ꯂꯝꯕꯤꯗ ꯑꯁꯨꯝ ꯂꯥꯛꯄ ꯃꯇꯝꯗ ꯋꯥꯔꯗꯨꯅ ꯄꯣꯊꯥꯕꯗꯒꯤ ꯇꯨꯝꯊꯣꯛꯈ꯭ꯔꯦ꯫ ꯂꯝꯕꯤ ꯆꯠꯄ ꯅꯨꯄꯥ ꯑꯃꯅ ꯆꯤꯊꯤꯗꯨ ꯌꯦꯡꯂꯝꯃꯤ꯫ ꯃꯍꯥꯛꯅ, "ꯏꯁ, ꯁꯤꯗꯤ ꯁꯣꯏꯔꯦꯗꯅ" ꯍꯥꯏꯗꯨꯅ ꯆꯤꯊꯤꯒꯤ ꯋꯥꯔꯣꯜꯗꯨ ꯁꯦꯝꯗꯣꯛꯄꯤꯔꯝꯃꯤ꯫ ꯇꯦꯛꯇꯦꯛꯄꯥꯜꯅ ꯃꯤꯠꯀꯞ ꯊꯣꯔꯛꯇꯨꯅ ꯑꯃꯨꯛ ꯆꯠꯂꯝꯃꯤ꯫ ꯍꯤꯡꯆꯥꯕꯤꯗꯨꯒꯤ ꯃꯐꯝꯗꯨ ꯌꯧꯔꯦ꯫ ꯑꯗꯨꯒ "ꯍꯣ ꯏꯕꯦꯟ, ꯍꯣ ꯏꯕꯦꯟ" ꯍꯥꯏꯅ ꯀꯧꯔꯝꯃꯤ꯫ ꯍꯅꯨꯕꯤ ꯑꯃ ꯊꯣꯔꯛꯈꯤ꯫ ꯃꯍꯥꯛꯅ ꯇꯦꯛꯇꯦꯛꯄꯥꯜ ꯍꯦꯛ ꯎꯕ ꯃꯇꯝꯗ ꯆꯥꯅꯤꯡꯂꯝꯃꯤ꯫ ꯍꯤꯡꯆꯥꯕꯤꯗꯨ ꯉꯔꯪ ꯉꯔꯪ ꯉꯪꯉꯤ꯫ ꯍꯦꯛ ꯌꯦꯡꯕ ꯃꯇꯝꯗ ꯑꯀꯤꯕꯒꯤ ꯃꯁꯛꯅꯤ꯫ ꯇꯦꯛꯇꯦꯛꯄꯥꯜꯅ ꯀꯤꯔꯗꯨꯅ, "ꯑꯩꯗꯤ ꯀꯣꯟꯅ ꯆꯥꯕꯤꯌꯨ, ꯆꯤꯊꯤꯁꯤ ꯍꯥꯟꯅ ꯄꯥꯕꯤꯌꯨ" ꯍꯥꯏꯔꯝꯃꯤ꯫ ꯍꯤꯡꯆꯥꯕꯤꯗꯨꯅ, "ꯑꯣ, ꯁꯤꯗꯤ ꯑꯩꯒꯤ ꯏꯕꯨꯡꯅ ꯊꯥꯔꯛꯄꯅꯤ" ꯍꯥꯏꯔꯝꯃꯤ꯫ ꯃꯁꯤꯗꯒꯤ ꯇꯦꯛꯇꯦꯛꯄꯥꯜꯕꯨ ꯌꯨꯝꯗ ꯂꯩꯍꯜꯂꯝꯃꯤ꯫ ꯍꯤꯡꯆꯥꯕꯤ ꯍꯅꯨꯕꯤꯗꯨꯒꯤ ꯃꯌꯨꯝ ꯃꯅꯥꯛꯇ ꯌꯨꯝ ꯑꯇꯩ ꯀꯅꯥꯃꯠꯇ ꯇꯥꯗꯦ꯫ ꯍꯤꯡꯆꯥꯕꯤꯁꯤ ꯃꯉꯥꯅꯤ ꯇꯔꯥꯅꯤꯗꯤ ꯌꯨꯝꯗ ꯍꯦꯛ ꯍꯦꯛ ꯍꯟꯖꯤꯜꯂꯛꯇꯦ꯫ ꯅꯣꯡꯃ ꯅꯤꯅꯤꯗꯤ ꯌꯨꯝꯗ ꯂꯩꯔꯝꯗꯕ ꯃꯇꯨꯡ ꯑꯃꯨꯛ ꯍꯦꯛꯇ ꯆꯠꯈꯤ꯫ ꯅꯣꯡꯃꯗꯤ ꯃꯥꯒꯤ ꯏꯪꯈꯣꯜꯗ ꯇꯦꯛꯇꯦꯛꯄꯥꯜꯒ ꯍꯤꯡꯆꯥꯕꯤꯗꯨꯒ ꯀꯣꯏꯅ ꯆꯠꯇꯨꯅ ꯌꯦꯡꯃꯤꯟꯅꯩ꯫ ꯃꯥꯅ ꯍꯪꯉꯤ, "ꯏꯕꯦꯟ, ꯁꯤꯅ ꯀꯔꯤ ꯃꯅꯥꯅꯣ?" ꯍꯤꯡꯆꯥꯕꯤꯅ ꯈꯨꯝꯃꯤ, "ꯏꯁꯤꯡ ꯆꯥꯎꯕꯤ ꯃꯅꯥꯅꯤ꯫" ꯑꯁꯨꯝꯅ ꯃꯊꯪ ꯃꯊꯪ ꯁꯤꯅ ꯀꯔꯤꯅꯣ? ꯁꯤꯅ ꯆꯤꯡꯉꯣꯟꯕꯤꯅꯤ꯫ ꯁꯤꯅ ꯀꯔꯤꯅꯣ? ꯁꯤꯅ ꯃꯌꯣꯟꯕꯤꯅꯤ꯫ ꯁꯤꯅ ꯀꯔꯤꯅꯣ? ꯁꯤꯅ ꯅꯨꯡꯁꯤꯠ ꯁꯤꯠꯄꯤ ꯃꯅꯥꯅꯤ ꯈꯨꯝꯂꯛꯈꯤ꯫ ꯃꯍꯥꯛꯅ ꯃꯅꯥꯁꯤꯡꯗꯨ ꯂꯣꯏꯅꯃꯛ ꯍꯦꯛꯆꯤꯜꯍꯧꯔꯝꯃꯤ꯫ ꯇꯦꯛꯇꯦꯛꯄꯥꯜꯅ "ꯑꯩ ꯁꯤꯗ ꯂꯩꯔꯒꯗꯤ ꯁꯤꯕ ꯇꯥꯔꯦ" ꯍꯥꯏꯗꯨꯅ ꯃꯤꯔꯛ ꯅꯥꯔꯛ ꯌꯦꯡꯂꯒ ꯆꯦꯟꯊꯣꯔꯛꯂꯝꯃꯤ꯫ ꯍꯤꯡꯆꯥꯕꯤ ꯑꯗꯨꯅ ꯑꯉꯥꯡꯁꯤ ꯋꯥꯍꯩ ꯑꯃ ꯇꯧꯏ ꯍꯥꯏꯗꯨꯅ ꯄꯔꯞ ꯄꯔꯞ ꯃꯌꯨꯝꯗ ꯍꯜꯂꯛꯄ ꯃꯇꯝꯗꯗꯤ ꯇꯦꯛꯇꯦꯛꯄꯥꯜ ꯂꯩꯔꯝꯗ꯭ꯔꯦ꯫ ꯑꯗꯨꯗꯒꯤꯗꯤ ꯍꯤꯡꯆꯥꯕꯤꯗꯨꯅ, "ꯏꯕꯨꯡꯅ ꯊꯥꯔꯛꯄ ꯑꯣꯏꯒꯦꯔꯥ, ꯑꯃꯕꯨ ꯑꯣꯏꯒꯦꯔꯥ, ꯑꯩ ꯅꯪꯕꯨ ꯆꯥꯅꯤꯡꯕ ꯀꯨꯏꯔꯕꯅꯤ" ꯍꯥꯏꯗꯨꯅ ꯇꯥꯟꯅꯔꯛꯂꯝꯃꯤ꯫ ꯃꯁꯤꯗ ꯇꯦꯛꯇꯦꯛꯄꯥꯜꯅ ꯃꯅꯥ ꯃꯁꯤꯡꯁꯤꯡꯗꯨ ꯁꯤꯖꯤꯟꯅꯗꯨꯅ ꯍꯤꯡꯆꯥꯕꯤꯗꯨꯒꯤ ꯂꯝꯕꯤꯗꯨ ꯊꯠꯇꯨꯅ ꯃꯍꯥꯛ ꯕ꯭ꯔꯥꯍꯃꯟꯒꯤ ꯃꯌꯨꯝꯗ ꯌꯧꯔꯛꯄꯅ ꯍꯥꯟꯈ꯭ꯔꯦ꯫ ꯃꯗꯨꯗ ꯕ꯭ꯔꯥꯍꯃꯟꯗꯨ ꯈꯪꯄ꯭ꯔꯦꯛ ꯈꯪꯂꯝꯃꯤ꯫ ꯕ꯭ꯔꯥꯍꯃꯟꯅ ꯃꯨꯟꯅ ꯌꯦꯡꯂꯒ ꯇꯦꯛꯇꯦꯛꯄꯥꯜꯗ ꯍꯥꯏꯔꯝꯃꯤ, "ꯐꯔꯦ, ꯐꯔꯦ, ꯍꯧꯖꯤꯛꯁꯤ ꯍꯨꯔꯥꯟꯕ ꯌꯥꯝꯅ ꯀꯜꯂꯦ꯫ ꯃꯔꯝ ꯑꯗꯨꯅ ꯅꯪ ꯑꯩꯒꯤ ꯁꯟꯁꯦ ꯁꯪꯉꯨ꯫" ꯑꯁꯨꯝꯅ ꯍꯥꯏꯔꯝꯃꯤ꯫ ꯅꯨꯃꯤꯗꯥꯡꯒꯤ ꯃꯇꯝꯗ ꯇꯦꯛꯇꯦꯛꯄꯥꯜꯅ ꯂꯧꯁꯤꯡ ꯇꯧꯗꯨꯅ ꯁꯟꯕꯤ ꯑꯗꯨꯗ ꯐꯤ ꯀꯨꯞꯁꯤꯜꯂꯒ ꯃꯥꯅ ꯃꯐꯝ ꯑꯃꯗ ꯇꯨꯝꯂꯝꯃꯤ꯫ ꯑꯍꯤꯡꯒꯤ ꯃꯇꯝꯗ ꯕ꯭ꯔꯥꯍꯃꯟ ꯑꯗꯨꯅ ꯇꯦꯛꯇꯦꯛꯄꯥꯜ ꯑꯣꯏꯔꯕꯣꯏ ꯈꯟꯗꯨꯅ ꯁꯟꯗꯨꯒꯤ ꯃꯉꯛꯁꯝꯗꯨ ꯀꯛꯊꯠꯂꯝꯃꯤ꯫ ꯇꯦꯛꯇꯦꯛꯄꯥꯜꯅ ꯍꯧꯒꯠꯂꯒ, "ꯏꯁ, ꯁꯤꯗꯤ ꯀꯔꯤ ꯃꯇꯧꯅꯣ?" ꯍꯥꯏꯅ ꯍꯥꯏꯔꯝꯃꯤ꯫ ꯃꯗꯨꯗ ꯕ꯭ꯔꯥꯍꯃꯟꯗꯨꯅ ꯁꯦꯝꯂꯒ ꯈꯨꯝꯂꯛꯈꯤ, "ꯑꯩꯁꯨ ꯈꯪꯍꯧꯗ꯭ꯔꯦ꯫ ꯃꯪꯂ ꯇꯥꯏꯕꯪꯂ ꯀꯔꯤꯅꯣ ꯈꯪꯗ꯭ꯔꯦ꯫ ꯃꯁꯦ ꯀꯅꯥꯗꯁꯨ ꯍꯥꯏꯗꯣꯛꯀꯅꯨꯀꯣ꯫" ꯑꯁꯨꯝꯅ ꯍꯥꯏꯗꯨꯅ ꯁꯟ ꯍꯥꯠꯄ ꯀꯣꯛꯅꯅꯕ ꯕ꯭ꯔꯥꯍꯃꯟ ꯃꯌꯥꯝ ꯑꯃ ꯆꯥꯛ ꯀꯧꯔꯝꯃꯤ꯫ ꯕ꯭ꯔꯥꯍꯃꯟ ꯃꯌꯥꯝꯗꯨꯅ ꯂꯩꯔꯤꯉꯩ ꯇꯦꯛꯇꯦꯛꯄꯥꯜꯅ, "ꯍꯣ ꯍꯥꯏꯌꯣ, ꯍꯩ ꯍꯥ, ꯑꯩꯅ ꯍꯥꯠꯄ ꯅꯠꯇꯦ, ꯑꯩꯈꯣꯏ ꯑꯩꯒ꯭ꯌꯥꯅ ꯍꯥꯠꯄꯅꯤꯗꯅ" ꯍꯥꯏꯗꯨꯅ ꯁꯟꯒꯤ ꯃꯈꯣꯡ ꯑꯅꯤꯗꯨ ꯆꯤꯡꯈꯠꯂꯛꯂꯦ꯫ ꯃꯁꯤꯗ ꯑꯇꯩ ꯕ꯭ꯔꯥꯍꯃꯟꯁꯤꯡꯗꯨ ꯁꯥꯎꯔꯗꯨꯅ "ꯄꯥꯄꯤꯁꯤꯗꯤ" ꯍꯥꯏꯗꯨꯅ ꯆꯠꯈ꯭ꯔꯦ꯫ ꯃꯁꯤꯗꯤ ꯀꯗꯥꯏꯗ ꯐꯨꯝꯒꯅꯤ ꯍꯥꯏꯗꯨꯅ ꯈꯟꯅꯔꯒ ꯏꯪꯈꯣꯜ ꯃꯇꯣꯟꯗ ꯑꯃꯨꯛ ꯐꯨꯝꯖꯤꯜꯂꯦ꯫ ꯃꯐꯝꯗꯨꯗ ꯂꯐꯨ ꯄꯥꯝꯕꯤ ꯑꯃ ꯍꯧꯔꯛꯈꯤ꯫ ꯃꯗꯨꯕꯨ ꯒꯦꯔꯥ ꯍꯥꯏꯅ ꯈꯪꯅꯩ꯫ ꯒꯦꯔꯥ ꯂꯐꯣꯏꯁꯤ ꯂꯥꯏꯗ ꯀꯠꯅꯗꯦ, ꯃꯔꯝꯗꯤ ꯁꯟꯗꯨ ꯃꯗꯨꯗ ꯌꯥꯎꯏ ꯍꯥꯏꯗꯨꯅ ꯈꯟꯅꯈꯤ꯫ ꯃꯇꯝ ꯈꯔ ꯂꯩꯔꯒꯗꯤ ꯕ꯭ꯔꯥꯍꯃꯟꯗꯨ ꯁꯤꯗꯣꯛꯈ꯭ꯔꯦ꯫ ꯃꯍꯥꯛꯀꯤ ꯂꯟ ꯊꯨꯝ ꯈꯔ ꯂꯩꯍꯧꯕꯗꯨ ꯂꯥꯟꯗꯕ ꯇꯦꯛꯇꯦꯛꯄꯥꯜꯅ ꯐꯪꯍꯧꯗꯨꯅ ꯅꯨꯡꯉꯥꯏ ꯌꯥꯏꯐꯅ ꯄꯥꯟꯈꯤ꯫